ꯍꯦꯜꯂꯣ, ꯍꯦꯜꯂꯣ, ꯃꯌꯥꯝ ꯀꯅꯥ ꯀꯅꯥ ꯂꯩ? ꯊꯣꯛꯂꯛꯂꯣ꯫ Top fans. Okay. ꯅꯩꯗꯤ ꯈꯔ ꯁꯥꯡꯕ ꯇꯥꯔꯦ ꯂꯥꯏꯚꯁꯦ꯫ ꯈꯤꯇꯪ ꯁꯥꯡꯍꯜꯒꯦ ꯉꯁꯤꯗꯤ꯫ ꯄꯥꯎꯁꯨ ꯃꯇꯠ ꯃꯇꯠ ꯈꯔ ꯌꯥꯝꯃꯤꯀꯣ꯫ ꯑꯗꯨ ꯍꯔꯥꯎꯕ ꯄꯥꯎꯁꯨ ꯈꯔ ꯑꯃ ꯂꯩ, ꯅꯨꯡꯉꯥꯏꯇꯕ ꯄꯥꯎ ꯈꯔ ꯑꯃꯁꯨ ꯂꯩ꯫ ꯅꯨꯡꯉꯥꯏꯇꯕ ꯄꯥꯎ ꯍꯥꯏꯕꯕꯨ ꯌꯃꯟꯒꯤ ꯃꯊꯛꯁꯤꯗ ꯂꯥꯟꯁꯤ ꯌꯥꯝꯅ ꯆꯥꯎꯅ ꯇꯧꯈꯤꯗꯧꯔꯦ꯫ ꯑꯃꯨꯛꯀ ꯐꯤꯕꯝꯁꯤ ꯆꯥꯗ꯭ꯔꯦ꯫ ꯌꯃꯟꯅ ꯈꯖꯤꯛꯇꯪ ꯁꯣꯏꯕ ꯑꯃ ꯌꯥꯎꯈ꯭ꯔꯦ꯫ ꯑꯗꯨꯏ ꯃꯇꯥꯡꯁꯤꯗ ꯌꯃꯟꯒꯤ ꯍꯨꯇꯤꯒꯤ ꯇꯔꯞꯇꯒꯤ ꯁꯥꯎꯟ ꯈꯔ ꯇꯞꯄꯤꯌꯦ꯫ ꯅꯥꯀꯣꯡ ꯃꯌꯥꯁꯤꯗ ꯊꯝꯃꯒꯦꯁꯦ ꯃꯥꯏꯀ꯭ꯔꯣꯐꯣꯟꯁꯦ, ꯑꯗꯨ ꯑꯣꯏꯔꯗꯤ ꯈꯔ ꯀꯜꯂꯅꯤ꯫ ꯀꯜꯂꯕ꯭ꯔꯥ ꯍꯧꯖꯤꯛ? ꯋꯥꯂꯩꯀꯨꯝ ꯑꯁꯂꯥꯝ, ꯖꯥꯀꯤꯔ ꯍꯨꯁꯦꯟ꯫ ꯆꯥꯛ ꯆꯥꯗ꯭ꯔꯤ, ꯑꯩ ꯃꯤ ꯐꯪꯅꯕ ꯆꯠꯀꯅꯤ, ꯏꯇꯥꯎ꯫ ꯑꯕꯗꯨꯜ ꯀꯨꯗꯨꯁ, ꯁꯂꯥꯝ ꯑꯂꯩꯀꯨꯝ ꯕ꯭ꯔꯣ꯫ ꯏꯇꯥꯎ ꯃꯌꯥꯝ ꯆꯥꯛ ꯆꯥꯗ꯭ꯔꯤ, ꯑꯩꯈꯣꯏ ꯁꯤꯗ ꯄꯨꯡ 6ꯇ ꯌꯧꯔꯤ꯫ ꯄꯨꯡ 6ꯇ ꯌꯧꯔꯤ ꯍꯥꯏꯕ꯫ ꯑꯍꯥꯟꯕ ꯃꯦꯁꯦꯖ ꯍꯥꯟꯅ ꯄꯥꯅꯈꯤꯒꯦꯁꯦ, ꯑꯗꯨꯒ ꯂꯥꯟꯒꯤ ꯄꯥꯎꯁꯤ ꯍꯧꯔꯛꯀꯦ꯫ ꯇꯞꯅ ꯏꯪꯅ ꯃꯌꯥꯝꯁꯤ ꯂꯥꯛꯑꯁꯅꯨ꯫ ꯃꯌꯥꯝ ꯀꯔꯤ ꯀꯔꯝ ꯏ ꯄꯥꯎꯅꯣ? ꯃꯅꯤꯄꯨꯔ ꯂꯣꯝꯒꯤ ꯀꯔꯤ ꯏ ꯄꯥꯎꯅꯣ? ꯑꯩꯈꯣꯏꯒꯤ ꯅꯣꯡꯖꯨ ꯅꯨꯡꯁꯥ ꯀꯝ ꯇꯧꯔꯤ? ꯅꯣꯡ ꯏꯁꯤꯡ ꯀꯝ ꯇꯧꯔꯤ? ꯍꯧꯖꯤꯛꯇꯤ ꯅꯣꯡ ꯆꯨꯕ ꯃꯇꯝꯅꯤꯗꯣ꯫ ꯅꯠꯇꯦ, ꯂꯧ ꯂꯥꯡ ꯈꯔ ꯎꯅꯔꯕ꯭ꯔꯣ ꯑꯩꯈꯣꯏꯔꯣꯝꯗꯨꯗ? ꯂꯧ ꯂꯥꯡ ꯎꯅꯔꯕ꯭ꯔꯣ? ꯏꯪꯈꯣꯜ ꯃꯩꯈꯣꯜ ꯑꯃ ꯑꯃ ꯂꯧꯁꯤꯡ꯫ ꯍꯧꯖꯤꯛꯇꯤ ꯂꯧ ꯁꯨꯅ ꯃꯇꯝꯅꯤ, ꯖꯨꯟ ꯖꯨꯂꯥꯏ꯫ ꯃꯥꯅꯤ, ꯍꯧꯖꯤꯛꯇꯤ ꯂꯧ ꯂꯤꯡꯕ ꯃꯇꯝꯅꯤ꯫ ꯂꯧ ꯂꯤꯡꯕ ꯃꯇꯝꯅꯤ, ꯌꯥꯝꯅ ꯅꯨꯡꯉꯥꯏꯈ꯭ꯔ ꯃꯇꯝꯅꯤ꯫ ꯆꯥꯛꯍꯥꯎ ꯀꯔꯥꯛ, ꯁꯤꯡꯖꯨ ꯀꯔꯥꯛ ꯃꯦꯠꯂꯒ ꯂꯧ ꯁꯨꯐꯝꯗ ꯄꯨꯊꯔꯛꯄ ꯃꯇꯝꯅꯤ꯫ ꯑꯩꯍꯥꯛꯄꯨ ꯑꯍꯜ ꯑꯣꯏꯔꯦ ꯈꯔ ꯍꯥꯏꯅ ꯃꯤꯅ ꯍꯥꯏꯖꯤꯜꯂꯛꯂꯦ, ꯕꯨꯙ ꯍꯥꯏꯅ ꯈꯔ ꯑꯩꯉꯣꯟꯗ ꯀꯣꯃꯦꯟ ꯇꯧꯖꯤꯜꯂꯛꯂꯦꯅꯦꯍꯦ꯫ ꯅꯨꯡꯉꯥꯏꯇꯕ ꯄꯥꯎ ꯍꯥꯏꯕꯨ꯫ ꯖꯥꯎꯜ ꯖꯁꯝ, ꯆꯦꯟꯅꯩꯗ ꯂꯩꯔꯤꯕ꯭ꯔꯣ ꯖꯥꯎꯜ? ꯆꯦꯟꯅꯩꯗꯨꯕꯨ ꯀꯝ ꯇꯧꯔꯤꯃꯣ? Thank you bro. ꯆꯦꯟꯅꯩꯗꯨꯁꯨ ꯌꯥꯝ ꯅꯨꯡꯉꯥꯏ ꯃꯐꯝꯅꯤꯍꯦ꯫ ꯆꯦꯟꯅꯩ, ꯃꯥꯗ꯭ꯔꯦ, ꯕꯦꯡꯒ꯭ꯂꯣꯔ, ꯍꯥꯏꯗ꯭ꯔꯕꯥꯗ, ꯗꯤꯜꯂꯤ, ꯕꯣꯝꯕꯦ, ꯑꯁꯤ ꯃꯈꯩꯁꯦ꯫ ꯌꯥꯝ ꯐꯖꯅ ꯆꯩꯅꯥꯅ ꯌꯥꯝ ꯐꯖꯅ ꯏꯔꯥꯟꯒꯤ ꯍꯦꯜꯞ ꯇꯧꯈ꯭ꯔꯦ, ꯇꯧꯅꯤ ꯅꯠꯇ꯭ꯔꯦ ꯑꯍꯃꯗ MM? ꯇꯧꯈ꯭ꯔꯦ꯫ ꯌꯥꯝ ꯐꯖꯅ ꯇꯧꯊꯈ꯭ꯔꯦ ꯆꯩꯅꯥꯅ꯫ ꯏꯌꯥꯔ ꯗꯤꯐꯦꯟꯁ ꯁꯤꯁꯇꯦꯝ HQ-9B ꯈꯔ ꯍꯥꯏꯔꯤꯗꯣ, ꯑꯗꯨꯒꯨꯝꯕ air defence system, surface to air ꯍꯥꯏꯔꯤꯗꯣ, ꯑꯗꯨꯒꯨꯝꯕꯒꯤ 264 ꯀꯤꯂꯣꯃꯤꯇꯔꯂ ꯀꯩꯅꯣ ꯃꯥꯒꯤ ꯔꯦꯟꯖꯁꯦ, ꯑꯗꯨꯛ ꯂꯥꯞꯂꯤꯉꯩꯗ ꯐꯥꯎꯕ ꯏꯟꯇꯔꯁꯦꯞ ꯇꯧꯕ ꯃꯤꯁꯥꯏꯜꯅꯤ꯫ ꯑꯗꯨ ꯄꯥꯎꯁꯦ ꯑꯗꯨꯝ ꯍꯥꯏꯔꯛꯂꯒꯦ꯫ ꯉꯔꯥꯡ ꯅꯍꯥꯜ ꯌꯃꯟꯒꯤ ꯇꯔꯞꯇꯒꯤ ꯃꯦꯖꯤꯛ ꯁꯤ ꯍꯥꯏꯔꯤꯕ ꯖꯍꯥꯖ ꯑꯃ ꯂꯨꯞꯍꯜꯈꯤꯗꯣ ꯃꯌꯥꯝ ꯈꯪꯉꯤꯗꯨꯅꯤ꯫ ꯃꯦꯖꯤꯛ ꯁꯤ ꯀꯧꯕ ꯖꯍꯥꯖ ꯑꯃ ꯂꯨꯞꯍꯜꯈꯤ꯫ ꯑꯗꯨꯒꯤ ꯃꯇꯨꯡꯗ ꯑꯃꯨꯛꯀ ꯏꯇꯤꯅꯤꯇꯤ ꯁꯦ ꯍꯥꯏꯔꯤꯁꯦ, ꯁꯤ ꯖꯍꯥꯖꯁꯤꯃ ꯌꯃꯟꯒꯤ ꯇꯔꯞꯇꯒꯤ ꯑꯃꯨꯛꯀ ꯂꯨꯞꯍꯜꯈ꯭ꯔꯦ꯫ ꯂꯨꯞꯍꯜꯕꯁꯤꯅꯕꯨ ꯔꯣꯀꯦꯠ, ꯃꯗꯨꯗꯩꯗꯤ ꯗ꯭ꯔꯣꯟ ꯑꯃꯁꯨꯡ RPG ꯑꯁꯤꯅ ꯑꯦꯇꯦꯛ ꯇꯧꯈ꯭ꯔꯤꯕꯅꯤ ꯍꯧꯖꯤꯛꯀꯤ ꯖꯍꯥꯖꯁꯤꯗ꯫ ꯑꯁꯤꯗ ꯏꯝꯄꯣꯔꯇꯦꯟ ꯑꯣꯏꯔꯤꯕ ꯍꯥꯏꯕꯨ ꯃꯤ ꯃꯔꯤ ꯑꯃ, ꯃꯐꯝꯗꯨꯗ ꯃꯤ ꯃꯔꯤ ꯑꯃ ꯁꯤꯕꯒꯤ ꯋꯥꯅꯤ꯫ ꯑꯗꯨ ꯁꯤꯔꯤꯕ ꯃꯤꯑꯣꯏ ꯃꯈꯩꯁꯤ ꯀꯅꯥꯅꯣ ꯍꯥꯏꯕꯗ ꯔꯁꯤꯌꯥꯒꯤ ꯑꯃ ꯌꯥꯎꯏ, ꯃꯗꯨꯗꯩꯗꯤ ꯁꯤꯕꯁꯤꯗꯗꯤ ꯀꯅꯥ ꯀꯅꯥꯅꯣ ꯍꯧꯖꯤꯛꯐꯥꯎ ꯈꯪꯗ꯭ꯔꯤꯀꯣ꯫ ꯃꯈꯣꯏꯒꯤ ꯖꯍꯥꯖꯁꯤꯗ ꯌꯥꯎꯔꯤꯕ, ꯖꯍꯥꯖꯁꯤꯒꯤ ꯍꯣꯠꯅꯔꯤꯕ, ꯖꯍꯥꯖꯁꯤꯕꯨ ꯊꯧꯔꯤꯕ, ꯖꯍꯥꯖꯁꯤꯕꯨ ꯌꯦꯡꯂꯤꯕ ꯃꯈꯣꯏꯒꯤ ꯋꯥꯔꯀꯔ ꯍꯥꯏꯕ ꯇꯥꯔꯦ꯫ ꯑꯁꯤ ꯐꯤꯂꯤꯁꯇꯤꯅꯔꯁꯨ ꯑꯩꯈꯣꯏꯒꯤ ꯐꯤꯂꯤꯄꯤꯟꯁ ꯃꯤ 23 ꯑꯃꯅꯦ, ꯑꯗꯨꯗꯩꯗꯤ ꯔꯁꯤꯌꯥꯒꯤ ꯑꯃꯅꯦ, ꯃꯗꯨꯗꯩꯗꯤ ꯒ꯭ꯔꯤꯛꯀꯤ ꯑꯃꯅꯦ꯫ ꯑꯁꯤꯗ ꯃꯤ ꯃꯔꯤ ꯑꯃ ꯁꯤꯔꯦ꯫ ꯃꯗꯨꯗꯩꯗꯤ ꯃꯤ 22 ꯑꯃ, ꯃꯤ 20ꯒꯤ ꯃꯑꯣꯡꯗ ꯍꯧꯖꯤꯛꯐꯥꯎ ꯊꯤ ꯐꯪꯗ꯭ꯔꯤ꯫ ꯑꯁꯤ ꯑꯣꯟꯊꯣꯛꯅ ꯌꯃꯟꯒꯤ ꯃꯊꯛꯇ, ꯋꯥꯂꯩꯀꯨꯝ ꯑꯁꯂꯥꯝ, ꯁꯗꯥꯝ ꯊꯣꯏꯕꯤ BM, ꯋꯥꯂꯩꯀꯨꯝ ꯑꯁꯂꯥꯝ꯫ ꯔꯁꯤꯌꯥꯒꯤꯁꯨ ꯂꯩ, ꯔꯁꯤꯌꯥꯒꯤꯁꯨ ꯄꯥꯎꯗꯣ ꯍꯥꯏꯔꯛꯀꯦ꯫ ꯇꯂꯞ ꯇꯂꯞ ꯇꯧꯁꯤ, ꯅꯈꯣꯏꯒꯤ ꯍꯦꯛꯇ ꯊꯨꯖꯟꯗꯅꯅꯦ, ꯍꯦꯛꯇ ꯂꯣꯏꯖꯜꯈꯤꯕ꯫ ꯑꯗꯨꯗꯩꯗꯤ ꯇꯂꯞ ꯇꯂꯞ ꯄꯥꯎꯗꯨ ꯇꯥꯔ ꯍꯥꯏꯔꯛꯂꯒꯅꯤ ꯅꯨꯡꯉꯥꯏꯔꯛꯀꯗꯧꯗꯣ, ꯀꯣꯛꯁꯨ ꯊꯕꯛꯇꯣ ꯁꯨꯕ ꯍꯦꯜꯂꯛꯑꯦꯕ꯫ ꯐꯔ ꯐꯔ ꯂꯥꯎꯅ ꯍꯦꯛꯇ ꯍꯥꯏꯗꯣꯛꯈꯤꯕꯗꯨꯅ ꯅꯨꯡꯉꯥꯏꯇꯕ꯫ ꯄꯥꯎ ꯃꯌꯥꯝ ꯑꯃ ꯂꯩ꯫ ꯔꯁꯤꯌꯥꯅ ꯀꯝ ꯃꯇꯦꯡ ꯇꯧꯗꯦ ꯍꯥꯏꯅꯤ꯫ ꯔꯁꯤꯌꯥꯅ ꯍꯥꯏꯔꯤ ꯌꯨꯔꯦꯅꯤꯌꯝ ꯑꯩꯉꯣꯟꯗ ꯄꯤꯔꯛꯎ ꯍꯥꯏꯅ꯫ ꯑꯩꯅ ꯏꯟꯔꯤꯆꯃꯦꯟ ꯇꯧꯔꯒ ꯖꯣ ꯅꯪꯒꯤ ꯃꯊꯧ ꯇꯥꯕꯗꯣ, ꯅꯨꯡꯉꯥꯏꯔꯤ ꯃꯨꯈꯇꯥꯔ ꯁꯦꯈ, ꯅꯪꯒꯤ ꯖꯣ ꯃꯊꯧ ꯇꯥꯕꯗꯣ, ꯅꯪꯒꯤ ꯖꯣ ꯁꯤꯖꯤꯟꯅꯔꯤꯕꯗꯣ ꯄꯤꯒꯦ ꯍꯥꯏꯔꯤꯗꯣ, ꯑꯗꯨ ꯀꯥꯕꯛ ꯑꯥ ꯌꯧꯈ꯭ꯔꯕꯅꯤ ꯋꯥꯗꯣ꯫ ꯔꯁꯤꯌꯥꯅ ꯑꯗꯨꯝ ꯏꯔꯥꯟꯗ ꯍꯥꯏꯔꯛꯏꯗꯣ, ꯅꯪꯒꯤ ꯌꯨꯔꯦꯅꯤꯌꯝ ꯍꯧꯖꯤꯛꯀꯤ ꯏꯟꯔꯤꯆꯃꯦꯟ 60% ꯏꯟꯔꯤꯆꯃꯦꯟ ꯇꯧꯗꯨꯅ ꯂꯩꯔꯤꯗꯣ, ꯑꯩ ꯑꯗꯨꯒꯤ ꯃꯊꯛꯇ ꯁꯦꯡꯗꯣꯛ ꯈꯣꯠꯇꯣꯛꯂꯒ ꯅꯪꯒꯤꯁꯨ ꯃꯊꯧ ꯇꯥꯕꯗꯣ ꯑꯩꯅ ꯄꯤꯔꯛꯀꯦ ꯍꯥꯏꯗꯣ, ꯑꯗꯨꯏ ꯃꯃꯤꯡ RO ꯌꯨꯔꯦꯅꯤꯌꯝꯗꯨ ꯏꯟꯔꯤꯆꯃꯦꯟ ꯇꯧꯔꯒ ꯅ꯭ꯌꯨꯀ꯭ꯂꯤꯌꯔ ꯕꯝ ꯁꯥꯎ ꯍꯥꯏꯔꯤꯕꯅꯦꯕ ꯑꯊꯨꯕꯗ꯫ ꯋꯥꯗꯣ ꯕꯨꯖꯤꯋꯥꯕ ꯃꯌꯥꯝ꯫ ꯑꯊꯨꯕꯗ, ꯃꯗꯩꯗꯤ ꯍꯧꯖꯤꯛ ꯏꯔꯥꯟꯒꯤ ꯇꯔꯞꯇꯒꯤ ꯏꯟꯔꯤꯆꯃꯦꯟ, ꯏꯔꯥꯟꯒꯤ ꯊꯕꯛ ꯍꯧꯈ꯭ꯔꯕ ꯅ꯭ꯌꯨꯀ꯭ꯂꯤꯌꯔ ꯁꯥꯏꯠꯇ꯫ ꯃꯈꯣꯏꯒꯤ ꯍꯧꯖꯤꯛꯀꯤ ꯁꯦꯟꯇ꯭ꯔꯤꯐ꯭ꯌꯨꯖ ꯍꯥꯏꯕ ꯀ꯭ꯔꯥꯛꯇꯣ, ꯑꯗꯨ ꯀ꯭ꯔꯥꯛꯇꯨ ꯑꯅꯧꯕ ꯖꯦꯅꯦꯔꯦꯁꯟꯒꯤ ꯑꯗꯨ ꯑꯣꯔꯗꯔ ꯇꯧꯈ꯭ꯔꯤꯕꯅꯤ ꯏꯔꯥꯟꯒꯤ ꯇꯔꯞꯇꯒꯤ꯫ ꯏꯔꯥꯟ ꯌꯦꯡꯉꯨ, ꯍꯧꯖꯤꯛ ꯃꯥꯏꯀꯩ ꯃꯔꯤꯗ ꯌꯦꯡꯉꯨ, ꯉꯁꯤꯁꯨ ꯁꯥꯎꯗꯤ ꯑꯔꯕꯇ, ꯖꯤꯗꯥꯗ, ꯁꯤꯒꯤ ꯀ꯭ꯔꯥꯎꯟ ꯄ꯭ꯔꯤꯟꯁ, ꯑꯗꯩ ꯗꯤꯐꯦꯟꯁ ꯃꯤꯅꯤꯁꯇꯔ, ꯃꯗꯩꯗꯤ ꯐꯣꯔꯦꯟ ꯃꯤꯅꯤꯁꯇꯔꯒ ꯋꯥꯔꯤ ꯁꯥꯟꯅꯩ ꯐꯖꯅ꯫ ꯋꯥꯔꯤ ꯁꯥꯟꯅꯕꯁꯤꯗ ꯏꯔꯥꯟꯅ thanks ꯍꯥꯏꯔꯝꯂꯦ, ꯁꯤꯒꯤ ꯑꯩꯈꯣꯏꯅ ꯂꯩꯔꯤꯕ ꯃꯐꯝꯁꯤꯕꯨ thanks ꯍꯥꯏꯔꯝꯂꯦ꯫ ꯑꯗꯩꯗꯤ ꯏꯝꯄꯣꯔꯇꯦꯟ ꯄꯥꯎ ꯑꯃꯒ ꯃꯌꯥꯝꯗ ꯑꯩꯅ ꯌꯥꯝꯅ ꯏꯀꯥꯏ ꯈꯨꯝꯅꯅ ꯑꯩꯅ ꯃꯌꯥꯝꯕꯨ ꯁꯦꯂꯨꯠꯅꯤ ꯑꯃꯁꯨꯡ ꯁꯂꯥꯝꯅꯤ꯫ ꯑꯩ ꯆꯦꯅꯦꯜꯁꯤꯗ ꯑꯩꯅ ꯉꯁꯥꯏ ꯁꯕꯁꯀ꯭ꯔꯥꯏꯕꯔ ꯃꯈꯩꯁꯦ ꯌꯦꯡꯕꯅꯤ, ꯌꯥꯝ ꯁꯥꯊꯤꯅ ꯑꯩꯈꯣꯏ ꯃꯅꯤꯄꯨꯔ ꯂꯣꯝꯒꯤ, ꯃꯗꯩ ꯀꯁꯥꯔ ꯂꯣꯝꯒꯤ ꯌꯥꯝ ꯁꯥꯊꯤꯅ ꯑꯩꯈꯣꯏꯒꯤ ꯃꯩꯇꯩ ꯏꯆꯤꯟ ꯏꯅꯥꯎꯁꯨ ꯌꯥꯝ ꯁꯥꯊꯤꯅ ꯁꯞꯄꯣꯔꯠ ꯇꯧꯔꯝꯃꯤ ꯆꯦꯅꯦꯜꯁꯦ꯫ ꯑꯩꯗꯤ ꯃꯩꯇꯩ ꯄꯥꯉꯜꯗꯅꯦ ꯍꯥꯏꯅ ꯂꯩꯕꯅꯤꯀꯣ, ꯑꯗꯨꯝ ꯀꯨꯝꯍꯣꯏꯒꯤꯁꯨ ꯌꯥꯝ ꯁꯥꯊꯤꯅ ꯌꯥꯎꯔꯤ, ꯌꯥꯝ ꯐꯖꯅ ꯁꯞꯄꯣꯔꯠ ꯇꯧꯔꯤ꯫ ꯄꯥꯎꯁꯤ ꯃꯈꯣꯏꯁꯨ ꯇꯥꯕ ꯖꯥꯠꯅꯤ ꯑꯩꯒꯤ ꯄꯥꯎꯁꯦ꯫ ꯑꯗꯨꯅ ꯑꯗꯨꯝ ꯇꯧꯗꯅ ꯍꯌꯦꯡꯐꯥꯎ ꯑꯗꯨꯝ ꯁꯞꯄꯣꯔꯠ ꯇꯧꯕꯤꯌꯨ꯫ ꯑꯩꯗꯤ ꯅꯍꯤ ꯈꯛꯇ ꯂꯤꯁꯇꯣ ꯏꯃꯥꯡꯗ ꯐꯠ ꯂꯥꯎꯅ ꯆꯣꯡꯊꯣꯔꯛꯂꯦ꯫ ꯑꯩꯈꯣꯏꯒꯤ ꯌꯨꯇꯨꯕ, ꯑꯩꯈꯣꯏ ꯆꯦꯅꯦꯜꯗꯨꯗ ꯃꯥꯗ꯭ꯔꯦ ꯑꯩꯅ ꯌꯦꯡ ꯊꯝꯅꯤ ꯀꯅꯥ ꯀꯅꯥꯅꯣ ꯍꯥꯏꯅ꯫ ꯑꯌꯥꯝꯕꯗꯗꯤ ꯃꯅꯤꯄꯨꯔ ꯂꯣꯝꯗꯒꯤꯅꯤ ꯑꯌꯥꯝꯕ ꯑꯩꯕꯨ ꯁꯞꯄꯣꯔꯠ ꯇꯧꯕꯤꯔꯤꯁꯦ꯫ ꯌꯥꯝ ꯁꯥꯊꯤꯅ ꯍꯔꯥꯎꯖꯩ꯫ ꯏꯔꯥꯟꯒꯤ ꯐꯥꯏꯇꯔ ꯖꯦꯠ ꯐꯥꯏꯇꯔ, ꯏꯔꯥꯟꯅ ꯍꯧꯖꯤꯛ ꯑꯞꯗꯦꯠ ꯇꯧꯔꯤꯁꯤ ꯏꯇꯥꯎ ꯃꯌꯥꯝ, ꯏꯌꯥꯔ ꯗꯤꯐꯦꯟꯁ ꯁꯤꯁꯇꯦꯝꯁꯤꯅꯤ꯫ ꯏꯔꯥꯟꯗ ꯖꯦꯠ ꯐꯥꯏꯇꯔ ꯂꯥꯛꯄ ꯀꯔꯥꯁꯤ ꯌꯥꯝꯅ ꯇꯞꯀꯗꯧꯔꯤꯕꯅꯤ꯫ ꯖꯦꯠ ꯐꯥꯏꯇꯔ ꯀꯔꯥ ꯗꯦꯁ ꯑꯃꯗꯒꯤ ꯗꯦꯁ ꯑꯃꯗ ꯌꯣꯜꯂꯛꯄ ꯄꯨꯔꯛꯄ ꯍꯥꯏꯕꯁꯦ ꯌꯥꯝꯅ ꯇꯞꯄꯤꯕꯅꯤ, ꯃꯌꯥꯝꯁꯨ ꯈꯪꯉꯤꯗꯨꯅꯤ꯫ ꯃꯗꯨꯅ ꯍꯧꯖꯤꯛ ꯃꯥꯅ ꯑꯍꯥꯟꯕꯗ ꯏꯌꯥꯔ ꯗꯤꯐꯦꯟꯁ ꯁꯤꯁꯇꯦꯝꯁꯤꯅ ꯀꯔꯤꯒꯤ ꯍꯥꯏꯗꯤ ꯃꯃꯥꯡꯗ ꯏꯔꯥꯟꯒ ꯏꯖꯔꯥꯌꯦꯜꯒ ꯂꯥꯟ ꯇꯧꯅꯈꯤꯕꯁꯤꯗ ꯏꯖꯔꯥꯌꯦꯜꯅ ꯇꯧꯅꯤꯡꯕ ꯃꯐꯝꯗ ꯑꯦꯅꯤ ꯇꯥꯔꯒꯦꯠꯇ ꯃꯥꯅ ꯇꯥꯔꯒꯦꯠꯁꯤ ꯇꯧꯔꯝꯃꯦꯕ꯫ ꯀꯔꯤꯒꯤ ꯍꯥꯏꯗꯤ ꯉꯁꯥꯏ ꯏꯌꯥꯔ ꯗꯤꯐꯦꯟꯁ ꯂꯩꯇ꯭ꯔꯕꯅꯤꯅ ꯏꯔꯥꯟꯗ꯫ ꯑꯗꯨꯅ ꯍꯧꯖꯤꯛ ꯏꯔꯥꯟꯅ ꯆꯩꯅꯥꯒ ꯗꯤꯜ ꯇꯧꯅꯗꯅ ꯍꯧꯖꯤꯛꯀꯤ QB HQ-9B ꯑꯗꯨ ꯀꯔꯥꯛꯇꯣ ꯍꯧꯖꯤꯛ ꯆꯩꯅꯥꯒ ꯗꯤꯜ ꯇꯧꯅꯔꯤꯕꯅꯦꯕ꯫ ꯑꯗꯨ ꯆꯩꯅꯥꯒꯤꯗꯨꯁꯨ ꯂꯥꯛꯀꯦ꯫ ꯃꯥꯗ꯭ꯔꯦ ꯍꯧꯖꯤꯛꯀꯤ ꯏꯇꯤꯅꯤꯇꯤ ꯁꯦ ꯍꯥꯏꯔꯤꯁꯦ, ꯑꯁꯤꯒꯤ ꯖꯍꯥꯖꯁꯤ ꯂꯨꯞꯍꯜꯈ꯭ꯔꯦ ꯌꯃꯟꯒꯤ ꯇꯔꯞꯇꯒꯤ꯫ ꯌꯃꯟꯒꯤ ꯇꯔꯞꯇꯒꯤ ꯂꯨꯞꯍꯜꯈꯤꯕꯁꯤꯗ ꯃꯤꯑꯣꯏ ꯃꯔꯤ ꯑꯃ ꯁꯤꯔꯦ, ꯃꯤꯑꯣꯏ 20 ꯑꯃ ꯍꯧꯖꯤꯛꯐꯥꯎ ꯊꯤ ꯐꯪꯗ꯭ꯔꯤ꯫ ꯑꯁꯤꯗ ꯑꯦꯇꯦꯛ ꯇꯧꯈꯤꯕ ꯔꯣꯀꯦꯠ, ꯗ꯭ꯔꯣꯟ, ꯃꯗꯩꯗꯤ ꯑꯃꯁꯨꯡ RPG ꯑꯁꯤꯅꯅꯤ ꯑꯦꯇꯦꯛ ꯇꯧꯈ꯭ꯔꯤꯁꯦ꯫ ꯃꯗꯩꯗꯤ ꯁꯣꯝꯗꯅꯕꯨ ꯖꯔꯃꯟꯒꯤ ꯐ꯭ꯂꯥꯏꯠ ꯑꯃ, ꯖꯔꯃꯟꯒꯤ ꯖꯦꯠ ꯐꯥꯏꯇꯔ ꯑꯃ ꯅꯍꯥꯟ ꯔꯦꯗ ꯁꯤꯗ ꯃꯈꯣꯏꯒꯤ ꯀꯥꯔꯒꯣ ꯖꯍꯥꯖ ꯃꯈꯩ ꯑꯩꯈꯣꯏ ꯁꯦꯀ꯭ꯌꯨꯔꯤꯇꯤ ꯄꯤꯕꯒꯨꯝ ꯔꯦꯗ ꯁꯤ ꯃꯊꯛꯁꯤꯗ ꯄꯥꯏꯕ ꯀꯥꯟꯗ ꯆꯥꯏꯅꯥꯒꯤ ꯇꯔꯞꯇꯒꯤ ꯂꯦꯖꯔ ꯏꯌꯥꯔ ꯗꯤꯐꯦꯟꯁꯅ ꯍꯧꯖꯤꯛꯀꯤ ꯁꯤꯁꯨ ꯖꯔꯃꯟꯒꯤ ꯇꯔꯞꯇꯒꯤ ꯀꯝꯄ꯭ꯂꯦꯟ ꯇꯧꯔꯛꯏꯕꯅꯤꯀꯣ, ꯆꯥꯏꯅꯥꯒꯤ ꯃꯊꯛꯇ ꯅꯪꯅ ꯑꯩꯒꯤ ꯖꯦꯠ ꯐꯥꯏꯇꯔ ꯔꯦꯗ ꯁꯤꯗꯩ ꯇꯥꯟꯅꯔꯛꯏ ꯍꯥꯏꯅ꯫ ꯑꯗꯨ ꯂꯦꯖꯔꯅ ꯇꯥꯟꯅꯈꯤꯕꯅꯤ꯫ ꯑꯗꯩꯗꯤ ꯍꯧꯖꯤꯛꯅꯕꯨ ꯑꯃꯨꯛꯀ ꯄꯥꯎ ꯑꯃꯅꯕꯨ ꯅꯧꯅ ꯊꯣꯛꯂꯛꯏꯁꯤꯅꯕꯨ, ꯖꯦꯠ ꯐꯥꯏꯇꯔꯁꯦ ꯅꯍꯥꯟꯗꯤ ꯁ꯭ꯇꯦꯠꯃꯦꯟ ꯑꯃ ꯊꯦꯡꯅꯩ, ꯆꯥꯏꯅꯥꯒꯤ ꯇꯔꯞꯇꯒꯤ ꯖꯦꯠ ꯐꯥꯏꯇꯔ 30 ꯄꯤꯕꯩ ꯋꯥꯅꯤ, ꯃꯈꯣꯏꯒꯤ J-10 ꯍꯥꯏꯕ꯭ꯔꯥ ꯀꯔꯤ ꯍꯥꯏ, ꯆꯥꯏꯅꯥꯒꯤꯁꯨ ꯌꯥꯝꯅ ꯑꯗꯨ ꯑꯦꯗꯚꯥꯟꯁ ꯃꯈꯣꯏꯒꯤ ꯀꯩꯅꯣꯝꯅꯤ ꯍꯥꯏꯔꯤ, ꯐꯥꯏꯇꯔ ꯖꯦꯠꯅꯤ ꯍꯥꯏꯔꯤ, ꯃꯗꯨ ꯀꯔꯝꯕ ꯃꯇꯝ ꯌꯧꯔꯛꯀꯅꯤ ꯑꯗꯨꯗꯤ ꯉꯥꯏꯕ ꯇꯥꯏꯗꯣ꯫ ꯃꯗꯩꯗꯤ ꯏꯝꯄꯣꯔꯇꯦꯟ ꯑꯃ ꯋꯥ ꯑꯃꯒ ꯍꯧꯖꯤꯛ ꯒꯥꯖꯥꯒꯤ, ꯏꯔꯥꯟꯒꯤ ꯃꯅꯨꯡꯗꯩ ꯄꯥꯎ, IDFꯀꯤ ꯌꯥꯝꯅ ꯆꯥꯎꯔꯕ ꯑꯣꯐꯤꯁꯥꯔ ꯑꯃꯅ ꯁꯤꯒꯤ ꯁ꯭ꯇꯦꯠꯃꯦꯟꯁꯤ ꯄꯤꯔꯛꯏꯕꯅꯤ꯫ ꯅꯍꯥꯟ ꯏꯔꯥꯟꯒꯤ ꯁ꯭ꯇ꯭ꯔꯥꯏꯛꯇꯨꯗ ꯅꯦꯇꯟꯌꯥꯍꯨꯒꯤ ꯑꯣꯐꯤꯁ ꯐꯥꯎꯕ ꯇꯦꯜ ꯑꯕꯤꯕꯇ ꯌꯥꯝ ꯁꯥꯊꯤꯅ ꯁꯣꯛꯄꯩ ꯋꯥꯅꯤ꯫ ꯃꯁꯥꯃꯛꯅ ꯁꯤ ꯀꯝꯁꯦ ꯀꯝ ꯁꯤ ꯃꯈꯩꯁꯤ ꯇꯦꯜ ꯑꯕꯤꯕꯇ ꯁꯣꯛꯈ꯭ꯔꯤꯕ ꯊꯧꯗꯣꯛ ꯃꯈꯩꯁꯤ ꯍꯟꯗꯅ ꯁꯦꯝꯒꯠꯂꯛꯄ ꯀꯥꯟꯗ ꯑꯥꯔꯣ ꯑꯦꯛ ꯕꯣꯠꯁꯣꯔ, ꯆꯍꯤ 1 ꯅꯠꯇ꯭ꯔꯒ ꯆꯍꯤ 2 ꯆꯪꯒꯅꯤ ꯁꯤꯅꯤ꯫ ꯇꯦꯜ ꯑꯕꯤꯕꯇ ꯅꯨꯛꯁꯥꯟ ꯑꯣꯏꯈ꯭ꯔꯤꯁꯦ ꯏꯔꯥꯟꯒꯤ ꯃꯤꯁꯥꯏꯜꯅ ꯍꯤꯠ ꯑꯣꯏꯗꯅ꯫ ꯌꯥꯝ ꯁꯥꯊꯤꯅ ꯑꯁꯤꯗ ꯃꯈꯣꯏꯒꯤ ꯍꯧꯖꯤꯛꯀꯤ IDFꯀꯤ ꯂꯥꯟꯃꯤꯅꯤꯀꯣ, ꯃꯥꯅꯅꯤ ꯁ꯭ꯇꯦꯠꯃꯦꯟ ꯄꯤꯔꯤꯁꯦ꯫ ꯂꯩꯕꯅꯤ, ꯔꯥꯎꯇꯔꯁꯇꯁꯨ ꯂꯩꯕꯅꯤ, ꯃꯥꯗ꯭ꯔꯩꯗꯤ ꯁꯣꯝꯗꯅꯕꯨ ꯑꯜ ꯖꯖꯤꯔꯥꯗꯁꯨ ꯂꯩꯕꯅꯤ, ꯃꯥꯗ꯭ꯔꯩ ꯇꯥꯏꯝꯁ ꯑꯣꯐ ꯏꯖꯔꯥꯌꯦꯜꯗꯁꯨ ꯂꯩꯕꯅꯤ꯫ ꯑꯗꯨꯝ ꯃꯌꯥꯝ ꯌꯦꯡꯕꯤꯌꯨ, ꯑꯗꯨꯗ ꯌꯥꯎꯔꯕꯅꯤ ꯃꯥꯒꯤ ꯍꯧꯖꯤꯛꯀꯤ ꯗꯤꯇꯦꯜꯁꯇꯣ꯫ ꯃꯥꯅ ꯍꯥꯏꯔꯤꯁꯤꯅꯕꯨ ꯏꯔꯥꯟꯒꯤ ꯃꯤꯁꯥꯏꯜ ꯄꯨꯝꯅꯃꯛ ꯃꯍꯥꯛꯀꯤ ꯇꯥꯔꯒꯦꯠꯇ ꯂꯣꯏꯅ ꯊꯦꯡꯉꯤꯁꯤꯅꯤ꯫ ꯃꯍꯥꯛꯀꯤ ꯇꯥꯔꯒꯦꯠꯇ ꯂꯣꯏꯅ ꯊꯦꯡꯉꯤꯁꯤꯅꯤ꯫ ꯃꯥꯗ꯭ꯔꯩꯗꯤ ꯍꯧꯖꯤꯛ ꯐꯥꯎꯕ ꯏꯖꯔꯥꯌꯦꯜꯒꯤ ꯃꯈꯣꯏꯒꯤ ꯗꯦꯕꯤꯠ ꯕꯔꯅꯤꯌꯥ ꯍꯥꯏꯔꯤꯁꯦ, ꯗꯦꯕꯤꯠ ꯕꯔꯅꯤꯌꯥ ꯍꯥꯏꯔꯤꯁꯦ ꯃꯨꯁꯥꯗꯀꯤ ꯆꯤꯐꯂ ꯀꯩꯅꯣꯅꯥꯕ꯫ ꯁꯤ ꯏꯔꯥꯟꯅ ꯃꯨꯁꯥꯗꯀꯤ ꯍꯦꯗꯀ꯭ꯋꯥꯔꯇꯔꯗ ꯁ꯭ꯇ꯭ꯔꯥꯏꯛ ꯇꯧꯕ ꯃꯇꯝꯁꯤꯗ ꯑꯁꯤꯒꯤ ꯃꯤꯁꯤ ꯁꯤꯈ꯭ꯔꯕ꯭ꯔꯥ ꯍꯤꯡꯂꯤꯕ꯭ꯔꯥ, ꯅꯠꯇ꯭ꯔꯗꯤ ꯃꯥ ꯅꯨꯃꯤꯠ ꯆꯨꯞꯄ ꯊꯣꯛꯂꯛꯑꯒ ꯂꯥꯎꯕꯅꯦꯕ, ꯁ꯭ꯇꯦꯠꯃꯦꯟꯁꯤ ꯄꯤꯕꯅꯦꯕ꯫ ꯃꯗꯨ ꯏꯔꯥꯟꯒꯤ ꯇꯔꯞꯇꯩ ꯍꯥꯏꯔꯤꯁꯤꯅꯕꯨ ꯃꯍꯥꯛꯁꯤ ꯁꯤꯈ꯭ꯔꯦ ꯁꯤꯅꯤ, ꯏꯔꯥꯟꯒꯤ ꯑꯦꯇꯦꯛꯇ꯫ ꯑꯗꯨꯅꯕꯨ ꯍꯧꯖꯤꯛꯐꯥꯎ ꯊꯣꯛꯂꯛꯇ꯭ꯔꯤꯕꯅ꯫ ꯑꯁꯨꯝ ꯇꯧꯗꯅ ꯉꯔꯥꯡ ꯅꯍꯥꯟ ꯅꯨꯡꯉꯥꯏꯕ ꯄꯥꯎꯗ ꯇꯥꯎꯈꯤꯁꯦ, ꯈꯪꯉꯤꯕ꯭ꯔꯥꯅ? ꯅꯨꯡꯉꯥꯏꯇꯕ ꯄꯥꯎꯁꯨ ꯃꯌꯥꯝ ꯑꯃ ꯂꯩ, ꯒꯥꯖꯥ ꯃꯅꯨꯡꯗ ꯃꯌꯥꯝ ꯑꯃ ꯁꯤꯕꯒꯤ ꯄꯥꯎ ꯂꯩ꯫ ꯅꯨꯡꯉꯥꯏꯕ ꯄꯥꯎ ꯇꯥꯅ ꯏꯟꯖꯣꯏ ꯇꯧꯊꯣꯛꯈꯤꯖꯥꯕ꯫ ꯑꯗꯩꯗꯤ ꯑꯂꯣꯠꯄ ꯏꯖꯔꯥꯌꯦꯜꯁꯤ, ꯁꯨꯝꯁꯨ ꯏꯖꯔꯥꯌꯦꯜꯁꯤ ꯄꯥꯎ ꯈꯔ ꯂꯣꯠꯆꯜꯂꯦ ꯍꯥꯏꯕꯁꯨ ꯃꯌꯥꯝ ꯈꯪꯍꯧꯔꯣ꯫ ꯅꯍꯜꯒꯤ ꯃꯤ ꯃꯉꯥ ꯁꯤꯕꯒꯤ ꯋꯥꯗꯨ ꯂꯣꯏꯅ ꯍꯥꯏꯔꯛꯀꯦ꯫ ꯑꯩ ꯄꯦꯄꯔ, ꯑꯩ ꯀꯩꯅꯣꯝ ꯄꯥꯗ꯭ꯔꯤꯀꯣ꯫ ꯑꯩ ꯃꯦꯁꯦꯖ ꯄꯥꯗ꯭ꯔꯤ, ꯃꯌꯥꯝ ꯋꯥꯔꯧꯕꯤꯕ ꯌꯥꯗꯦ꯫ ꯏꯔꯥꯟꯅ ꯅꯍꯜ ꯑꯦꯇꯦꯛ ꯇꯧꯈꯤꯕ ꯃꯌꯥꯝꯁꯦ, ꯑꯁꯤꯗ ꯏꯖꯔꯥꯌꯦꯜꯒꯤ ꯁꯣꯛꯇꯕ ꯅꯠꯇꯦ, ꯌꯥꯝ ꯁꯥꯊꯤꯅ ꯁꯣꯛꯈ꯭ꯔꯦ꯫ ꯏꯖꯔꯥꯌꯦꯜ ꯀꯝ ꯁꯦ ꯀꯝ 2 ꯌꯔꯁ ꯃꯇꯨꯡꯗ ꯍꯟꯊꯈ꯭ꯔꯦ ꯏꯖꯔꯥꯌꯦꯜ, ꯑꯦꯛ ꯅꯝꯕꯔ꯫ 2 ꯅꯝꯕꯔꯗ ꯉꯔꯥꯡ ꯅꯍꯜ ꯒꯥꯖꯥꯗ ꯍꯃꯥꯁꯀꯤ ꯇꯔꯞꯇꯒꯤ ꯇꯧꯈ꯭ꯔꯤꯕ ꯑꯦꯇꯦꯛꯁꯦ, ꯃꯈꯣꯏꯒꯤ ꯃꯤꯑꯣꯏ ꯃꯉꯥ ꯁꯤꯈ꯭ꯔꯤꯁꯦ, ꯕꯦꯠ ꯍꯅꯨꯟ ꯍꯥꯏꯔꯤꯕ ꯃꯐꯝꯁꯤꯗ꯫ ꯕꯦꯠ ꯍꯅꯨꯟꯁꯤꯒꯤ ꯑꯣꯕꯁꯇꯥꯁꯦ ꯍꯧꯖꯤꯛ ꯌꯥꯝ ꯁꯥꯊꯤꯅ, ꯌꯥꯝ ꯁꯥꯊꯤꯅ ꯀꯤꯅꯤꯡꯉꯥꯏꯅꯤ꯫ ꯕꯦꯠ ꯍꯅꯨꯟꯁꯤ ꯃꯥꯏꯀꯩ ꯃꯔꯤꯗꯒꯤ ꯍꯧꯖꯤꯛꯀꯤ ꯄꯥꯎꯅꯤ꯫ ꯕꯦꯠ ꯍꯅꯨꯟꯁꯤ ꯃꯥꯏꯀꯩ ꯃꯔꯤꯗꯒꯤ ꯀꯣꯏꯁꯤꯜꯂꯒ ꯑꯦꯅꯥꯎꯟꯁ ꯇꯧꯊꯣꯛꯈ꯭ꯔꯦ, ꯒ꯭ꯔꯥꯎꯟ ꯑꯣꯄꯔꯦꯁꯟ ꯆꯥꯎꯅ ꯇꯧꯗꯣꯔꯤꯕꯅꯤ ꯍꯥꯏꯅ꯫ ꯕꯦꯠ ꯍꯅꯨꯟ ꯍꯥꯏꯔꯤꯕ ꯃꯐꯝꯁꯦ, ꯑꯁꯤꯗ ꯁꯤꯈ꯭ꯔꯤꯕ ꯃꯤꯁꯤ ꯏꯖꯔꯥꯌꯦꯜꯒꯤ ꯇꯔꯞꯇꯒꯤ ꯃꯤ ꯑꯍꯥꯟꯕꯗ ꯃꯔꯤ ꯈꯛꯇꯅꯤ ꯍꯥꯏꯔꯝꯃꯤꯁꯦ, ꯇꯨꯡꯗ ꯑꯃꯨꯛꯀ ꯑꯃ ꯁꯤꯅꯕ, ꯑꯃꯁꯤ ꯃꯉꯥ ꯁꯤꯠꯇꯅꯕ ꯍꯥꯏꯔꯤꯁꯦ꯫ ꯑꯗꯨ ꯂꯣꯏꯅ ꯃꯆꯤꯟ ꯊꯤꯔꯤꯕꯅꯤ, ꯃꯤ ꯗꯔꯖꯟꯒꯤ ꯃꯊꯛꯇ ꯁꯤꯈ꯭ꯔꯕꯅꯤ꯫ ꯀꯔꯤ ꯃꯑꯣꯡꯗ ꯍꯥꯏꯕꯕꯨ, ꯑꯍꯥꯟꯕ ꯑꯦꯛꯁꯄ꯭ꯂꯣꯁꯤꯞ ꯑꯣꯏꯔꯦ, ꯃꯤ ꯃꯔꯤ ꯀꯦꯜꯂꯦ꯫ ꯃꯊꯪꯗ ꯑꯃꯨꯛꯀ ꯀꯜꯕ, ꯉꯁꯥꯏꯒꯤ ꯃꯤ ꯃꯈꯩꯁꯤ ꯂꯧꯊꯣꯛꯄ, ꯆꯤꯡꯊꯣꯛꯄ ꯂꯥꯛꯄꯗ ꯑꯃꯨꯛꯀ ꯑꯦꯛꯁꯄ꯭ꯂꯣꯁꯤꯞ ꯑꯣꯏꯔꯤꯕꯅꯦꯕ꯫ ꯑꯗꯨꯅ ꯃꯈꯣꯏꯅ ꯍꯥꯏꯔꯤꯁꯤ ꯑꯃ ꯀꯦꯜꯂꯤꯁꯤꯅꯦꯕ꯫ ꯑꯗꯨ ꯃꯈꯩꯗꯨꯁꯨ ꯂꯧꯊꯣꯛꯄ ꯂꯥꯛꯄꯗ ꯑꯃꯨꯛꯀ ꯑꯦꯛꯁꯄ꯭ꯂꯣꯁꯤꯞ ꯑꯣꯏꯔꯤꯕꯅꯦꯕ, ꯑꯃꯨꯛꯀ ꯑꯦꯝꯕꯨꯁ ꯇꯧꯔꯤꯕꯅꯦꯕ, ꯑꯍꯨꯝꯂꯛꯅꯦꯕ ꯃꯐꯝꯗꯨꯝꯗꯇ꯫ ꯑꯗꯨꯅ ꯃꯤ ꯃꯔꯤ ꯃꯉꯥꯇ ꯁꯤꯕ ꯍꯟꯊꯕ, ꯌꯥꯝ ꯁꯥꯊꯤꯅ ꯁꯤꯔꯝꯅꯦꯕ꯫ ꯋꯥꯂꯩꯀꯨꯝ ꯑꯁꯂꯥꯝ, MD Nazir ꯑꯍꯃꯗ꯫ ꯋꯥꯂꯩꯀꯨꯝ ꯑꯁꯂꯥꯝ, ꯅꯀꯤ ꯑꯍꯃꯗ꯫ ꯑꯗꯨ ꯌꯥꯝ ꯁꯥꯊꯤꯅ ꯁꯤꯔꯝꯅꯤ꯫ ꯑꯗꯨ ꯍꯧꯖꯤꯛꯀꯤ ꯄꯥꯎ ꯍꯥꯏꯕꯕꯨ ꯑꯜ ꯖꯖꯤꯔꯥꯗ ꯕꯦꯠ ꯍꯅꯨꯟꯁꯤ ꯄꯨꯔꯥ ꯃꯥꯏꯀꯩ ꯃꯔꯤꯗꯒꯤ ꯀꯣꯏꯁꯤꯟꯈ꯭ꯔꯦ꯫ ꯁꯤꯗ ꯃꯈꯣꯏꯅ ꯍꯥꯏꯔꯤꯁꯤꯅꯕꯨ ꯍꯃꯥꯁꯀꯤ ꯃꯤꯂꯩꯁꯤꯅꯤ, ꯑꯜ ꯀꯥꯁꯤꯝꯒꯤ ꯃꯤꯂꯩꯁꯤꯅꯤ꯫ ꯑꯁꯤꯗ ꯌꯥꯝꯅ ꯆꯥꯎꯅ ꯑꯣꯄꯔꯦꯁꯟ, ꯒ꯭ꯔꯥꯎꯟ ꯑꯣꯄꯔꯦꯁꯟ ꯇꯧꯕꯒꯤ ꯏꯖꯔꯥꯌꯦꯜꯒꯤ ꯃꯊꯛꯇꯒꯤ ꯑꯣꯔꯗꯔꯁꯤ ꯂꯥꯛꯄꯅ ꯁꯤ ꯃꯐꯝꯁꯤ ꯀꯣꯏꯁꯤꯟꯈ꯭ꯔꯦ ꯁꯤꯅꯤ꯫ ꯁꯤꯗ ꯑꯇꯪꯕꯥꯗꯤ ꯈꯔ ꯍꯥꯏꯒꯠꯂꯤ ꯃꯈꯣꯏꯅ ꯍꯃꯥꯁꯁꯤꯕꯨ ꯈꯪꯉꯤꯕ꯭ꯔꯅꯦ? ꯁꯤꯗ ꯄꯨꯔꯥ ꯍꯃꯥꯁꯀꯤ ꯄꯨꯔꯥ ꯑꯩꯈꯣꯏꯒꯤ ꯌꯥꯝꯅ ꯆꯥꯎꯔꯕ, ꯃꯈꯥꯁꯤꯗꯅꯦ, ꯃꯈꯣꯏꯒꯤ ꯇꯔꯅꯦꯜ ꯃꯅꯨꯡꯁꯤꯗ ꯌꯥꯝꯅ ꯆꯥꯎꯔꯕ ꯀꯩꯅꯣꯝ ꯑꯃ ꯂꯩ ꯁꯤꯅꯤ꯫ ꯑꯗꯨꯅꯅꯤ ꯑꯗꯨꯒꯤ ꯃꯊꯛꯇ ꯀꯩꯅꯣꯝ ꯇꯧꯈ꯭ꯔꯤꯁꯨ꯫ ꯑꯗꯨꯒ ꯃꯤ ꯃꯈꯩꯁꯨ ꯂꯣꯏꯅ ꯑꯗꯨꯒꯤ ꯃꯐꯝꯗꯨꯗꯒꯤ ꯏꯚꯤꯀꯦꯁꯟ ꯑꯩꯈꯣꯏꯒꯤ ꯍꯧꯖꯤꯛꯀꯤ ꯀꯩꯅꯣꯝꯁꯤꯗꯒꯤ, ꯒꯥꯖꯥꯁꯤꯗꯒꯤ ꯍꯧꯖꯤꯛ ꯃꯈꯣꯏꯅ ꯇꯧꯔꯤꯁꯤꯅ ꯒꯥꯖꯥ ꯁꯤꯇꯤꯗꯒꯤ ꯃꯤ ꯃꯈꯩꯁꯦ, ꯅꯣꯔꯠ ꯒꯥꯖꯥꯗꯅꯦ ꯍꯥꯏꯔꯤꯁꯦ, ꯅꯣꯔꯠ ꯒꯥꯖꯥꯗꯒꯤ there ꯑꯜ ꯕꯂꯥ ꯍꯥꯏꯔꯤꯕ ꯃꯐꯝꯁꯤꯗ ꯃꯤ ꯂꯥꯈ 3ꯒꯤ ꯃꯊꯛꯇ, ꯃꯤ ꯂꯥꯈ 3ꯒꯤ ꯃꯊꯛꯇ ꯏꯚꯤꯀꯦꯁꯟ ꯁꯣꯝꯗꯒꯤ ꯁꯣꯝꯗ ꯇꯥꯟꯊꯣꯛ ꯇꯥꯟꯁꯤꯟꯁꯦ ꯍꯧꯖꯤꯛꯁꯨ ꯇꯧꯔꯦꯕ꯫ ꯁꯤ ꯑꯜ ꯖꯖꯤꯔꯥꯒꯤ ꯔꯤꯄꯣꯔꯠꯅꯤ꯫ ꯍꯧꯖꯤꯛꯀꯤ ꯍꯧꯖꯤꯛ ꯂꯣꯏꯅꯃꯛ ꯃꯤ ꯃꯈꯩꯁꯦ ꯑꯗꯨꯝ ꯃꯥꯏꯀꯩ ꯃꯔꯤꯁꯦ ꯑꯗꯨꯝ ꯆꯦꯜꯍꯟꯅꯗꯅ ꯂꯩꯔꯦ꯫ ꯃꯗꯨꯗꯩꯗꯤ ꯍꯧꯖꯤꯛ ꯍꯧꯖꯤꯛꯇ ꯏꯖꯔꯥꯌꯦꯜꯒꯤ ꯇꯔꯞꯇꯒꯤ ꯐ꯭ꯌꯨꯜ ꯕ꯭ꯂꯣꯛ ꯇꯧꯔꯤꯕ, ꯑꯗꯩꯗꯤ ꯏꯁꯤꯡ ꯕ꯭ꯂꯣꯛ ꯇꯧꯔꯤꯕ ꯑꯁꯤꯅ ꯑꯉꯥꯡ ꯅꯍꯥ ꯃꯤ 44,000 ꯌꯥꯝ ꯁꯥꯊꯤꯕ ꯗꯦꯟꯖꯔ ꯖꯣꯟꯗ ꯍꯥꯏꯕ ꯇꯥꯔꯦ, ꯌꯥꯝ ꯁꯥꯊꯤꯕ ꯖꯣꯟꯗ ꯍꯥꯏꯕ ꯇꯥꯔꯦ꯫ ꯃꯤ 44,000ꯁꯦ ꯏꯖꯔꯥꯌꯦꯜꯒꯤ ꯇꯔꯞꯇꯒꯤ ꯕ꯭ꯂꯣꯛ ꯇꯧꯗꯨꯅ ꯊꯝꯕ ꯐ꯭ꯌꯨꯜ, ꯐ꯭ꯌꯨꯜꯁꯤꯅꯕꯨ ꯀꯔꯤꯅꯣ ꯍꯥꯏꯕꯗ ꯍꯣꯁꯄꯤꯇꯥꯜꯗ ꯁꯤꯖꯤꯟꯅꯕ, ꯑꯩꯈꯣꯏꯒꯤ ꯍꯣꯁꯄꯤꯇꯥꯜ ꯅꯥꯏꯟ ꯈꯔ ꯂꯩꯔꯗꯣ ꯑꯗꯨꯝ ꯑꯀꯥꯏ ꯑꯇꯣꯏꯅꯤ ꯂꯣꯏꯔꯦ꯫ ꯑꯀꯥꯏ ꯑꯇꯣꯏ ꯑꯗꯨꯝ ꯑꯆꯥꯏꯕꯗꯨꯅꯕ, ꯑꯗꯨꯗꯁꯨ ꯑꯗꯨꯝ ꯂꯥꯌꯦꯡꯉꯤꯕꯅꯤ ꯍꯤꯝꯃꯠ ꯂꯩꯕ ꯗꯥꯛꯇꯔ ꯈꯔꯅ꯫ ꯑꯗꯨꯗ ꯍꯧꯖꯤꯛ ꯀꯥꯔꯦꯟꯗꯤ, ꯏꯂꯦꯛꯇ꯭ꯔꯤꯛꯇꯤ ꯂꯣꯏꯅ ꯀꯛꯈ꯭ꯔꯕꯅꯤꯅ ꯑꯗꯨꯒꯤ ꯐ꯭ꯌꯨꯜꯗꯨꯅ ꯖꯦꯅꯦꯔꯦꯇꯔꯁꯤ ꯆꯥꯂꯨ ꯇꯧꯔꯒ ꯂꯥꯌꯦꯡꯕ ꯈꯣꯠꯌꯦꯡꯕ, ꯂꯥꯏꯠ ꯂꯥꯡ ꯑꯃ ꯑꯃꯁꯤ ꯁꯤꯖꯤꯟꯅꯕ꯫ ꯁꯤ ꯊꯤꯡꯖꯤꯜꯕꯩ ꯃꯇꯨꯡꯗ, ꯑꯗꯨꯒꯤ ꯃꯇꯨꯡꯗ ꯏꯁꯤꯡ ꯊꯤꯡꯖꯤꯜꯕꯩ ꯃꯇꯨꯡꯗ ꯑꯉꯥꯡ ꯃꯤ 44,000 ꯑꯁꯤ ꯀꯩꯅꯣꯝ ꯇꯧꯔꯁꯤꯅꯤ, ꯌꯥꯝꯅ ꯁꯥꯊꯤꯅ ꯗꯦꯟꯖꯔ ꯖꯣꯟꯗ ꯆꯪꯈ꯭ꯔꯦ ꯁꯤꯅꯤ꯫ ꯃꯥꯗ꯭ꯔꯦ ꯁꯣꯝꯗꯅ ꯑꯃꯨꯛꯀ ꯔꯦꯁꯤꯗꯦꯟꯇꯦꯜ ꯕꯤꯜꯗꯤꯡꯗ ꯏꯖꯔꯥꯌꯦꯜꯒꯤ ꯇꯔꯞꯇꯒꯤ ꯑꯦꯇꯦꯛꯇ ꯃꯤꯑꯣꯏ ꯑꯅꯤꯃ ꯒꯥꯖꯥ ꯁꯤꯇꯤꯗ, ꯁꯤꯅ ꯃꯤꯅꯤꯠ 58ꯒꯤ ꯃꯃꯥꯡꯗꯅꯤ꯫ ꯃꯈꯣꯏꯅ ꯇꯨꯐꯥ ꯑꯦꯔꯤꯌꯥꯁꯤꯗ ꯁꯤꯚꯤꯜ ꯗꯤꯐꯦꯟꯁ ꯑꯦꯖꯦꯟꯁꯤꯒꯤ ꯇꯔꯞꯇꯒꯤ ꯍꯥꯏꯔꯛꯏꯁꯤꯅꯕꯨ 20ꯂꯛ ꯏꯌꯥꯔ ꯁ꯭ꯇ꯭ꯔꯥꯏꯛ ꯍꯤꯠ ꯇꯧꯔꯛꯏ ꯇꯨꯐꯥ ꯑꯦꯔꯤꯌꯥꯗ꯫ 20ꯂꯛ ꯏꯌꯥꯔ, ꯀꯩꯅꯣꯝꯅ, ꯏꯖꯔꯥꯌꯦꯜꯒꯤ ꯇꯔꯞꯇꯒꯤ꯫ ꯃꯥꯗ꯭ꯔꯩꯗꯤ ꯍꯧꯖꯤꯛ ꯁꯤꯁ ꯐꯥꯌꯔꯒꯤꯁꯤ ꯂꯥꯛꯑꯒꯦ꯫ ꯁꯤꯁ ꯐꯥꯌꯔꯒꯤꯁꯤ ꯀꯇꯔꯁꯨ ꯊꯨꯡꯈ꯭ꯔꯦ ꯋꯥꯏꯠ ꯍꯥꯎꯁꯇ꯫ ꯀꯇꯔꯁꯨ ꯊꯨꯡꯈ꯭ꯔꯦ, ꯑꯗꯨꯒ ꯍꯧꯖꯤꯛ ꯁꯥꯎꯗꯤ ꯑꯔꯕꯅꯁꯨ ꯍꯥꯏꯔꯤꯁꯤ, ꯁꯥꯎꯗꯤ ꯑꯔꯕꯅꯁꯨ ꯍꯧꯖꯤꯛꯀꯤ ꯖꯤꯗꯥꯗ ꯐꯝꯕꯗ ꯍꯥꯏꯅꯔꯤꯁꯤ, ꯏꯔꯥꯟꯒꯤ ꯑꯕꯥꯁ ꯑꯔꯥꯛꯆꯤꯒ ꯍꯥꯏꯅꯔꯤꯁꯤꯅꯕꯨ ꯂꯥꯟ ꯇꯧꯅꯔꯒ ꯀꯥꯟꯅꯔꯣꯏ ꯁꯤꯅꯤ ꯍꯥꯏꯔꯤꯁꯦ ꯃꯈꯣꯏꯅ꯫ ꯁꯤꯒꯤ ꯐꯣꯔꯦꯟ ꯃꯤꯅꯤꯁꯇꯔ ꯑꯣꯏꯒꯦꯔꯥ, ꯗꯤꯐꯦꯟꯁ ꯃꯤꯅꯤꯁꯇꯔ ꯑꯣꯏꯒꯦꯔꯥ, ꯀ꯭ꯔꯥꯎꯟ ꯄ꯭ꯔꯤꯟꯁ ꯑꯣꯏꯒꯦꯔꯥ, ꯁꯤ ꯃꯈꯩꯁꯤꯅ ꯍꯥꯏꯔꯤꯁꯤꯅꯕꯨ, ꯏꯔꯥꯟꯒ ꯋꯥ ꯇꯥꯅꯔꯤꯁꯤꯅꯕꯨ꯫ ꯍꯥꯏꯌꯨ ꯑꯕꯗꯨꯔꯔꯍꯃꯥꯟ, ꯃꯦꯁꯦꯖ ꯑꯃꯨꯛꯀ ꯄꯥꯔꯒꯦ, ꯌꯥꯔꯣꯏꯗꯧꯔꯤ꯫ ꯒꯖꯥꯒꯤ ꯄꯥꯎꯁꯤ, ꯒꯖꯥꯁꯤꯗ ꯃꯤꯁꯤ ꯌꯥꯝ ꯁꯥꯊꯤꯅ, ꯒꯖꯥꯁꯤꯒꯤ ꯄꯥꯎꯁꯤ ꯌꯦꯡꯉꯨ, ꯑꯁꯤꯕꯒꯤꯇꯅꯤ ꯄꯥꯎꯁꯦ, ꯑꯁꯤꯕꯒꯤ ꯄꯥꯎꯇꯅꯤ꯫ ꯍꯧꯖꯤꯛ ꯍꯧꯖꯤꯛꯇ ꯃꯤꯅꯤꯠ 4ꯒꯤ ꯃꯃꯥꯡꯗ ꯑꯥꯔꯇꯤꯂꯔꯤ, ꯏꯖꯔꯥꯌꯦꯜꯒꯤ ꯇꯔꯞꯇꯒꯤ ꯌꯥꯝꯅ ꯀꯟꯅ heavy artillery shelling hard in Bet Hanoun, ꯕꯦꯠ ꯍꯅꯨꯟꯁꯤꯗ ꯌꯥꯝꯅ ꯀꯟꯅ ꯑꯩꯈꯣꯏꯒꯤ ꯂꯥꯟꯁꯦ ꯍꯧꯖꯤꯛꯀꯤ ꯍꯧꯖꯤꯛꯇ ꯇꯧꯅꯔꯦꯕ꯫ ꯂꯥꯟꯁꯦ ꯇꯧꯔꯤ, ꯃꯈꯣꯏꯅꯇ ꯇꯧꯔꯤꯕꯅꯤ, ꯏꯖꯔꯥꯌꯦꯜꯒꯤ ꯇꯔꯞꯇꯒꯤ꯫ ꯁꯤꯗ ꯐꯣꯇꯣꯒ꯭ꯔꯥꯐꯁꯦ ꯂꯥꯛꯑꯗꯤ ꯅꯈꯣꯏ ꯃꯍꯩꯗꯤ ꯑꯩꯅ ꯑꯗꯨꯝ ꯀꯣꯄꯤꯔꯥꯏꯠ ꯁ꯭ꯇ꯭ꯔꯥꯏꯛ ꯈꯔ ꯂꯥꯛꯀꯅꯤ ꯍꯥꯏꯅ ꯄꯤꯗ꯭ꯔꯤꯕꯅꯤ꯫ ꯁꯤꯗ ꯑꯉꯥꯡ ꯃꯌꯥꯝ ꯑꯃ ꯄꯝꯗꯅ ꯄꯣꯗꯅ ꯄꯨꯊꯣꯛꯇꯅ, ꯃꯥꯗ꯭ꯔꯦ ꯑꯁꯣꯛꯄ ꯃꯈꯩꯁꯦ ꯂꯣꯏꯅ ꯄꯨꯊꯣꯛ ꯄꯨꯁꯤꯟ ꯇꯧꯔꯤꯕ꯫ ꯃꯥꯗ꯭ꯔꯩꯗꯤ ꯁꯤꯗꯅꯕꯨ ꯍꯧꯖꯤꯛ ꯍꯧꯖꯤꯛꯇ ꯃꯤ 105 ꯐꯤꯂꯤꯁꯇꯤꯅꯤꯌꯟ ꯑꯁꯤꯗ ꯆꯥꯛ ꯂꯧꯐꯝꯗ ꯆꯠꯄ ꯃꯤꯑꯣꯏ ꯇꯔꯦꯠ ꯑꯃ ꯌꯥꯎꯔꯤ꯫ ꯑꯁꯣꯛꯄꯅꯕꯨ 24 ꯑꯋꯥꯔꯁꯀꯤꯅꯤꯀꯣ ꯑꯩꯅ ꯍꯥꯏꯔꯤꯁꯦ, ꯑꯁꯣꯛꯄꯅꯕꯨ ꯃꯤ 530, 105 ꯑꯁꯤꯕ, ꯑꯁꯣꯛꯄꯅꯕꯨ 530, 24 ꯑꯋꯥꯔꯁꯁꯤꯗ꯫ ꯒꯥꯖꯥ ꯃꯅꯨꯡꯒꯤꯅꯤ ꯄꯥꯎꯅ ꯁꯤꯗ, ꯒꯥꯖꯥ ꯁ꯭ꯇ꯭ꯔꯤꯞꯀꯤ꯫ ꯁꯤꯁꯐꯥꯌꯔꯒꯤꯁꯨ ꯋꯥꯔꯤꯁꯤ ꯀꯟꯅ ꯁꯥꯟꯅꯔꯤ ꯍꯧꯖꯤꯛꯇ꯫ ꯁꯤꯁꯐꯥꯌꯔꯒꯤꯁꯨ ꯋꯥꯔꯤꯁꯦ ꯀꯟꯅ ꯁꯥꯟꯅꯔꯤ꯫ ꯑꯣ, ꯆꯩꯅꯥꯒꯤ ꯄꯥꯎꯁꯦ, ꯆꯩꯅꯥꯅ ꯏꯔꯥꯟꯗ ꯏꯌꯥꯔ ꯗꯤꯐꯦꯟꯁ ꯄꯤꯕꯒꯤ ꯋꯥꯅꯤ, ꯍꯧꯖꯤꯛꯐꯥꯎ ꯌꯧꯔꯤꯕ꯭ꯔꯥ ꯌꯧꯗ꯭ꯔꯥ ꯑꯗꯨꯗꯤ ꯈꯪꯗꯦ, ꯄꯤꯕꯒꯤ ꯋꯥꯗꯤ ꯍꯥꯏꯈ꯭ꯔꯦ꯫ ꯆꯩꯅꯥꯒꯤ ꯇꯔꯞꯇꯒꯤ ꯏꯌꯥꯔ ꯗꯤꯐꯦꯟꯁ ꯁꯤꯁꯇꯦꯝ ꯆꯩꯅꯥꯅ ꯄꯤꯒꯗꯧꯔꯤꯕꯅꯤ ꯏꯔꯥꯟꯗ꯫ ꯔꯁꯤꯌꯥꯅ ꯍꯥꯏꯔꯤ, ꯏꯔꯥꯟꯗ ꯌꯨꯔꯦꯅꯤꯌꯝꯗꯨ ꯑꯩꯉꯣꯟꯗ ꯁꯤꯟꯅꯔꯛꯎ, ꯑꯩ ꯊꯣꯛꯄ ꯁꯦꯡꯗꯣꯛꯂꯒ 60% ꯁꯦꯡꯗꯣꯛꯄꯗꯨꯒꯤ ꯃꯊꯛꯇ, ꯏꯟꯔꯤꯆꯃꯦꯟ ꯇꯧꯕꯗꯨꯒꯤ ꯃꯊꯛꯇ, ꯑꯩ ꯊꯣꯛꯄ ꯑꯇꯣꯞꯄꯁꯨ ꯏꯟꯔꯤꯆꯃꯦꯟ ꯇꯧꯔꯒ, ꯏꯔꯥꯟꯒꯤ ꯖꯣ ꯃꯊꯧ ꯇꯥꯍꯟꯅꯤꯕꯗꯣ, ꯑꯗꯨ ꯏꯔꯥꯟꯗ ꯄꯤꯒꯦ ꯁꯤꯅꯤ꯫ ꯑꯗꯨꯒꯤ ꯃꯃꯤꯡ ꯏꯟꯔꯤꯆꯃꯦꯟꯗꯨ ꯄꯨꯔꯥ ꯑꯣꯏꯅ ꯇꯧꯔꯒ ꯅ꯭ꯌꯨꯀ꯭ꯂꯤꯌꯔ ꯁꯥꯔꯣ ꯁꯤꯅꯤ꯫ ꯀꯩꯅꯣ ꯍꯥꯏꯔꯤꯁꯦ? ꯑꯩ ꯖꯨꯕꯦꯔ, ꯑꯩ ꯀꯔꯤꯝꯇ ꯒ꯭ꯌꯥꯟ ꯃꯦꯟ ꯇꯥꯗ꯭ꯔꯦ꯫ ꯃꯣꯜꯕꯤ ꯖꯨꯕꯦꯔ, ꯅꯪꯅ ꯍꯥꯏꯔꯤꯁꯦ ꯑꯩ ꯀꯔꯤꯝꯇ ꯑꯩ ꯒ꯭ꯌꯥꯟ ꯃꯦꯟ ꯇꯥꯗ꯭ꯔꯦ, ꯏꯇꯥꯎ, ꯅꯪꯅ ꯍꯥꯏꯔꯤꯁꯦ꯫ ꯋꯥꯂꯩꯀꯨꯝ ꯑꯁꯂꯥꯝ, ꯁꯥꯍꯤꯜ ꯃꯀꯣꯔ꯫ ꯃꯇꯦꯛ ꯃꯇꯦꯛ ꯚꯤꯗꯤꯑꯣꯁꯨ ꯏꯟꯁꯥ ꯑꯜꯂꯥꯍ ꯍꯌꯦꯡꯒꯤ ꯅꯨꯡꯊꯤꯜꯒꯤ ꯚꯤꯗꯤꯑꯣ ꯂꯥꯛꯄꯗꯒꯤ ꯃꯇꯦꯛ ꯃꯇꯦꯛ ꯅ꯭ꯌꯨꯁꯀꯤ ꯀꯩꯅꯣꯝꯗꯨꯁꯨ ꯅꯞꯂꯅꯤ ꯍꯌꯦꯡꯗꯒꯤ ꯏꯟꯁꯥ ꯑꯜꯂꯥꯍ꯫ ꯑꯗꯨ ꯍꯌꯦꯡꯒꯤ ꯗꯤꯟꯗ, ꯅꯣꯡꯃꯩ ꯗꯤꯟꯗ ꯚꯤꯗꯤꯑꯣꯁꯤ ꯏꯗꯤꯇꯤꯡ ꯇꯧꯗꯅ ꯍꯥꯞꯄ ꯇꯥꯔꯗꯤ ꯚꯤꯗꯤꯑꯣ ꯑꯍꯨꯝꯗꯩ ꯍꯦꯟꯅ ꯉꯝꯂꯣꯏ꯫ ꯃꯌꯥꯝꯗ ꯑꯩ ꯃꯁꯤꯒꯤꯁꯨ ꯑꯩ ꯔꯤꯀ꯭ꯋꯦꯁ ꯇꯧꯖꯍꯧꯈꯤꯒꯦ꯫ ꯃꯌꯥꯝꯅ ꯏꯗꯤꯇꯤꯡ ꯇꯧꯔꯒ ꯍꯥꯞꯄꯨ ꯍꯥꯏꯔꯕꯅꯤꯅ ꯏꯟꯁꯥ ꯑꯜꯂꯥꯍ ꯍꯌꯦꯡꯗꯩ ꯍꯥꯞꯂꯛꯑꯒꯦ꯫ ꯃꯌꯥꯝ ꯋꯥꯔꯧꯕꯤꯕ ꯌꯥꯗꯦ꯫ ꯅ꯭ꯌꯨꯁꯇ ꯐꯣꯡꯗꯣꯔꯛꯏꯗꯨꯁꯨ ꯃꯇꯦꯛ ꯑꯃ ꯀꯛꯂꯒꯦ, ꯚꯤꯗꯤꯑꯣ ꯂꯥꯛꯑꯒꯅꯨ, ꯚꯤꯗꯤꯑꯣꯁꯨ ꯃꯇꯦꯛ ꯑꯃ ꯅꯥꯀꯜꯁꯤꯒꯤ ꯀꯣꯟꯖꯤꯜꯁꯤꯗꯅꯦ, ꯁꯣꯝꯒꯤ ꯀꯣꯟꯖꯤꯜꯁꯤꯗ ꯆꯠꯍꯜꯂꯒꯦ꯫ ꯃꯇꯦꯛ ꯃꯇꯦꯛ ꯁꯦꯀꯦꯟ 5ꯒꯨꯝꯕ 6ꯀꯨꯝꯕ, ꯑꯗꯨ ꯑꯣꯏꯔꯗꯤ ꯑꯩꯒꯤ ꯆꯦꯅꯦꯜꯁꯤ ꯆꯥꯎꯈꯠꯂꯛꯀꯅꯤ ꯍꯥꯏꯅ ꯑꯩꯁꯨ ꯈꯜꯕ ꯑꯃ ꯌꯥꯎꯔꯦ ꯊꯃꯣꯏꯁꯤꯅ꯫ ꯑꯗꯩ ꯁꯨꯝꯇ ꯑꯗꯨꯝ ꯂꯥꯎꯗꯨꯅ ꯂꯩꯕꯁꯦ ꯅꯣꯡ ꯐꯥꯗꯣꯛꯇꯤ ꯌꯦꯡꯅꯤꯡꯂꯛꯂꯣꯏꯗꯧꯔꯤꯕꯅꯤ ꯃꯤꯅ, ꯑꯁꯦꯡꯕꯗ ꯍꯥꯏꯕꯗ꯫ ꯑꯗꯨꯝ ꯍꯥꯏꯔꯤꯕ ꯄꯥꯎ ꯃꯈꯩꯁꯤꯗꯤ ꯖꯣ ꯏꯔꯤꯕ ꯍꯖꯔꯠ ꯀꯁꯥꯔ ꯀꯗꯥꯏꯗꯒꯤꯅꯣ ꯑꯃꯨꯛꯇ ꯍꯥꯏꯕꯤꯔꯛꯎ꯫ ꯑꯩ ꯀꯁꯥꯔꯒꯤ ꯃꯣꯏꯆꯤꯡ ꯍꯥꯏꯔꯤꯗꯨꯗꯒꯤꯅꯤ, ꯅꯨꯔꯨꯜ ꯑꯃꯤꯟ KB꯫ ꯑꯩ ꯋꯥꯠꯁꯑꯞ ꯅꯝꯕꯔ ꯄꯤꯈ꯭ꯔꯕꯅꯤꯅꯦꯍꯦ ꯏꯇꯥꯎ꯫ ꯋꯥꯂꯩꯀꯨꯝ ꯑꯁꯂꯥꯝ, MD Abbas. ꯚꯩꯌꯥꯒꯤꯁꯦ ꯇꯥꯕ ꯌꯥꯝꯅ ꯅꯨꯡꯉꯥꯏ꯫ ꯃꯄꯨꯡ ꯐꯥꯍꯟꯁꯤ ꯇꯧꯕ ꯉꯝꯕ ꯑꯣꯏꯕꯤꯌꯨ꯫ ꯏꯟꯁꯥ ꯑꯜꯂꯥꯍ, ꯏꯟꯁꯥ ꯑꯜꯂꯥꯍ꯫ ꯑꯗꯨ ꯑꯩꯁꯨ ꯍꯌꯦꯡꯗꯩ ꯈꯜꯂꯤꯕꯅꯤ꯫ ꯑꯔꯥꯡꯗꯒꯤꯕꯨꯗꯤ ꯈꯜꯂꯕ ꯑꯩꯅ ꯋꯥꯈꯜꯁꯦ, ꯀꯔꯤꯒꯤ ꯍꯥꯏꯕꯗꯤ ꯑꯗꯨꯝꯇ ꯂꯥꯎꯗꯨꯅ ꯂꯩꯕꯁꯤꯁꯨ ꯃꯤꯅ ꯄꯥꯝꯂꯛꯄ ꯍꯟꯗꯦ꯫ ꯑꯩꯈꯣꯏꯁꯨ ꯈꯪꯉꯤꯕꯅꯤ, ꯇꯤꯟꯅꯔꯛꯄꯅꯤꯅ ꯏꯃꯥꯟꯅꯕ ꯑꯃ ꯑꯃ ꯑꯩꯈꯣꯏꯁꯨ ꯃꯌꯥꯝ ꯑꯃ ꯐꯣꯂꯣ ꯇꯧꯔꯤꯕꯅꯤ꯫ ꯅꯨꯃꯤꯠ ꯆꯨꯞꯄ ꯂꯥꯎꯕꯗꯣ ꯑꯩꯈꯣꯏꯁꯨ ꯌꯦꯡꯅꯤꯡꯉꯛꯇꯕ ꯌꯥꯎꯔꯛꯑꯦꯕ꯫ ꯑꯗꯨꯅ ꯍꯌꯦꯡꯗꯩ ꯈꯜꯂꯤꯕꯅꯤ, ꯚꯤꯗꯤꯑꯣ ꯃꯆꯥ ꯑꯃꯃꯝ ꯖꯣ ꯊꯣꯛꯂꯤꯕ ꯊꯧꯗꯣꯛꯇꯨꯒꯤ ꯅ꯭ꯌꯨꯁꯇ ꯐꯣꯡꯗꯣꯔꯛꯄ꯭ꯔꯥ, ꯀꯔꯤꯗ ꯐꯣꯡꯗꯣꯔꯛꯄꯅꯣ, ꯑꯗꯨꯒꯤ ꯁ꯭ꯀ꯭ꯔꯤꯟ ꯁꯣꯠꯇꯨꯝ ꯂꯧꯔꯒ ꯅꯞꯆꯜꯂꯒꯦ, ꯑꯗꯨꯗꯩꯗꯤ ꯚꯤꯗꯤꯑꯣ ꯑꯣꯏꯔꯒꯅ ꯚꯤꯗꯤꯑꯣ ꯃꯆꯥ ꯑꯃ ꯅꯞꯆꯜꯂꯒꯦ, ꯑꯗꯨ ꯈꯜꯂꯤꯕꯅꯤ꯫ ꯏꯔꯥꯟꯁꯦ ꯌꯦꯡꯉꯨ, ꯏꯔꯥꯟꯁꯦ ꯍꯧꯖꯤꯛꯇ, ꯏꯔꯥꯟꯁꯦ ꯍꯟꯗꯛ ꯃꯄꯣꯛꯇ ꯌꯥꯝ ꯁꯥꯊꯤꯅ ꯃꯥꯏ ꯄꯥꯛꯈ꯭ꯔꯕꯅꯤ, ꯃꯌꯥꯝ ꯁꯤꯝ ꯈꯪꯉꯨ꯫ ꯋꯥꯔꯤꯁꯦ ꯌꯧꯔꯛꯑꯒꯦ ꯗꯤꯇꯦꯜꯁꯇ꯫ ꯏꯔꯥꯟꯁꯦ ꯍꯟꯗꯛ ꯃꯄꯣꯛꯇ ꯏꯖꯔꯥꯌꯦꯜꯕꯨ ꯐꯖꯅ, ꯍꯧꯖꯤꯛꯁꯨ ꯍꯥꯏꯔꯤꯕꯅꯤ, ꯏꯔꯥꯟꯅ ꯀꯔꯤꯒꯨꯝꯕ ꯐꯖꯅ ꯃꯔꯣꯜꯁꯦ ꯌꯦꯡꯉꯨ, ꯏꯔꯥꯟꯒꯤ, ꯏꯖꯔꯥꯌꯦꯜꯅ ꯀꯔꯤꯒꯨꯝꯕ ꯏꯔꯥꯟꯒꯤ ꯃꯊꯛꯇ ꯑꯦꯇꯦꯛ ꯇꯧꯕ ꯇꯥꯔꯒꯗꯤ ꯌꯩꯊꯦꯛꯀꯅꯤ ꯍꯥꯏꯔꯤꯕꯅꯤ꯫ ꯌꯩꯊꯦꯛꯄ ꯁꯣꯕꯗꯣꯅꯤ ꯄꯛꯂꯤꯁꯦ, ꯋꯥꯔꯗꯁꯦ ꯌꯩꯊꯦꯛꯄ ꯍꯥꯏꯔꯤꯕꯅꯤ꯫ ꯏꯔꯥꯟꯅ ꯍꯥꯏꯔꯤꯁꯦ ꯏꯖꯔꯥꯌꯦꯜꯕꯨ ꯌꯩꯊꯦꯛꯀꯅꯤ ꯍꯥꯏꯔꯤꯕꯅꯤ꯫ ꯌꯦꯡꯈ꯭ꯔꯣ ꯀꯌꯥꯝ ꯀꯜꯈ꯭ꯔꯕꯅꯣ ꯍꯥꯏꯅ꯫ ꯀꯔꯤꯒꯨꯝꯕ ꯂꯥꯟꯗꯅ ꯐꯥꯎꯕ ꯏꯔꯥꯟꯒꯤ ꯃꯊꯛꯇ ꯀꯔꯤꯒꯨꯝꯕ ꯏꯖꯔꯥꯌꯦꯜ ꯑꯃꯁꯨꯡ ꯑꯃꯦꯔꯤꯀꯥꯅ ꯁ꯭ꯇ꯭ꯔꯥꯏꯛ ꯇꯧꯔꯛꯄ ꯇꯥꯔꯗꯤ ꯌꯩꯊꯦꯛꯀꯅꯤ ꯍꯥꯏꯈ꯭ꯔꯕꯅꯤ, ꯌꯧꯈ꯭ꯔꯕꯅꯤ ꯑꯌꯧꯕꯤ꯫ ꯑꯗꯨꯒꯤ ꯃꯇꯨꯡ ꯏꯟꯅ ꯏꯔꯥꯟꯒꯤ ꯍꯧꯖꯤꯛ ꯁꯣꯜꯂꯤꯁꯤ ꯀꯔꯤ ꯄꯣꯠꯅꯣ ꯍꯥꯏꯕꯗ ꯏꯌꯥꯔ ꯗꯤꯐꯦꯟꯁꯁꯤꯅꯦꯕ꯫ ꯏꯔꯥꯟꯁꯤꯗ ꯏꯌꯥꯔ ꯗꯤꯐꯦꯟꯁꯁꯤ ꯂꯩ ꯇꯥꯕ꯫ ꯏꯔꯥꯟꯗ ꯏꯌꯥꯔ ꯗꯤꯐꯦꯟꯁ ꯂꯩꯔꯤꯁꯦ S-300, ꯃꯥꯗ꯭ꯔꯦ ꯃꯈꯣꯏꯒꯤ ꯕꯥꯕꯔ 373 ꯍꯥꯏꯕ꯭ꯔꯥ, ꯑꯗꯨ ꯂꯣꯏꯅ ꯍꯦꯟꯃꯦꯗ ꯉꯥꯛꯇꯅꯦꯕ, ꯃꯁꯥꯅ ꯁꯥꯕ ꯉꯥꯛꯇꯅꯦꯕ꯫ ꯂꯩꯔꯤꯁꯤꯅꯕꯨ ꯉꯁꯥꯏꯒꯤ S-300ꯁꯦ, ꯃꯥꯗ꯭ꯔꯦ ꯍꯧꯖꯤꯛꯅꯕꯨ SQ-9B ꯆꯥꯏꯅꯥꯗꯒꯤ ꯍꯧꯖꯤꯛ ꯂꯧꯒꯗꯧꯔꯤꯁꯦ꯫ ꯑꯁꯤ ꯂꯥꯛꯄꯒꯤ ꯃꯇꯨꯡꯗ ꯏꯔꯥꯟꯒꯤ ꯏꯌꯥꯔ ꯗꯤꯐꯦꯟꯁꯁꯦ ꯌꯥꯝ ꯁꯥꯊꯤꯅ ꯀꯜꯈ꯭ꯔꯅꯦꯕ, ꯌꯥꯝ ꯁꯥꯊꯤꯅ ꯀꯜꯈ꯭ꯔꯅꯦꯕ꯫ ꯑꯗꯩꯗꯤ ꯍꯧꯖꯤꯛ ꯔꯦꯗ ꯁꯤꯁꯤꯗ ꯄꯨꯔꯥ ꯌꯃꯟꯒꯤ ꯀꯟꯇ꯭ꯔꯣꯜꯅꯤ, ꯍꯨꯇꯤꯒꯤ ꯀꯟꯇ꯭ꯔꯣꯜꯅꯤ꯫ ꯉꯔꯥꯡꯗꯒꯤ ꯖꯍꯥꯖ ꯑꯅꯤ ꯑꯍꯨꯝ ꯁꯨꯔꯦ ꯍꯨꯇꯤꯅ ꯂꯦꯞꯍꯜꯂꯤꯁꯦ, ꯂꯨꯞꯍꯜꯂꯤꯁꯦ ꯔꯦꯗ ꯁꯤꯁꯤꯗ꯫ ꯑꯗꯨꯅ ꯍꯧꯖꯤꯛ ꯃꯥꯏꯀꯩ ꯃꯔꯤꯗ ꯏꯔꯥꯟꯅ ꯍꯧꯖꯤꯛ ꯇꯧꯔꯤꯁꯤꯅ, ꯃꯃꯥꯡꯉꯩꯗꯁꯨ ꯂꯥꯟꯁꯤ ꯇꯧꯗ꯭ꯔꯤꯉꯩꯗ ꯏꯔꯥꯟꯒꯤ ꯐꯣꯔꯦꯟ ꯃꯤꯅꯤꯁꯇꯔꯁꯤ ꯃꯤꯗꯜ ꯏꯁꯀꯤ ꯀꯟꯇ꯭ꯔꯤ ꯃꯈꯩꯁꯤꯗ ꯂꯣꯏꯅ ꯁꯐꯔꯁꯦ ꯇꯧꯔꯝꯕꯅꯦꯕ꯫ ꯑꯗꯨꯝ ꯇꯧꯗꯅ ꯍꯧꯖꯤꯛ ꯁꯥꯎꯗꯤ ꯑꯔꯕꯀꯤ ꯇꯧꯔꯦ, ꯃꯊꯪ ꯃꯊꯪ ꯇꯧꯔꯒ ꯃꯁꯥꯒꯤ ꯃꯤꯁꯦ ꯇꯨꯡꯗ ꯂꯥꯟꯁꯤ ꯆꯥꯎꯅ ꯊꯣꯛꯂꯛꯄ ꯀꯥꯟꯗ ꯕꯦꯛꯑꯞ ꯑꯣꯏꯅꯕ ꯍꯥꯏꯅ ꯑꯍꯥꯟꯕ ꯏꯁꯂꯥꯃꯤꯛ ꯀꯟꯇ꯭ꯔꯤ ꯃꯈꯩꯁꯦ ꯐꯥꯔꯤꯕꯅꯦꯕ꯫ ꯐꯣꯟ ꯅꯝꯕꯔ ꯑꯩꯅ ꯑꯍꯃꯗ ꯁꯤꯡꯒꯥꯃꯌꯨꯝ, ꯑꯩꯅ ꯃꯃꯥꯡꯒꯤ ꯂꯥꯏꯚꯇ ꯐꯣꯟ ꯅꯝꯕꯔ ꯍꯥꯞꯈꯤꯕꯅꯤ ꯏꯇꯥꯎꯁꯤꯡ꯫ ꯃꯃꯥꯡꯒꯤ ꯂꯥꯏꯚ ꯑꯃꯗ ꯑꯩꯅ ꯐꯣꯟ ꯅꯝꯕꯔ ꯍꯥꯞꯈꯤꯕꯅꯤ꯫ ꯑꯗꯨꯝ ꯊꯤꯗꯣꯛꯄꯤꯌꯨ ꯑꯃꯨꯛꯇꯪ, ꯀꯩꯁꯨ ꯀꯥꯏꯗꯦ, ꯑꯃꯨꯛꯇꯪ ꯁꯥꯔꯆ ꯇꯧꯕꯤꯔꯒ, ꯑꯗꯨꯒ ꯑꯗꯨꯝ ꯋꯥꯠꯁꯑꯦꯞ ꯒ꯭ꯔꯨꯞ ꯑꯃ ꯑꯃꯗꯣ ꯑꯗꯨꯝ ꯂꯣꯏꯅ ꯖꯣꯏꯟ ꯇꯧꯕ ꯌꯥꯅꯤ ꯑꯩꯈꯣꯏ ꯒ꯭ꯔꯨꯞ ꯍꯥꯏꯗꯤ꯫ ꯋꯥꯂꯩꯀꯨꯝ ꯑꯁꯂꯥꯝ, ꯑꯅꯁ ꯁꯤꯡꯒꯥꯃꯌꯨꯝ, ꯋꯥꯂꯩꯀꯨꯝ ꯑꯁꯂꯥꯝ꯫ MD ꯇꯥꯌꯦꯕ ꯏꯁꯂꯥꯃꯨ, ꯑꯔꯕꯁꯤ ꯏꯔꯥꯟꯗ ꯁꯄꯣꯔꯠ, ꯍꯧꯖꯤꯛ ꯂꯣꯏꯅ ꯁꯄꯣꯔꯠ ꯇꯧꯗꯕ ꯌꯥꯔꯣꯏ꯫ ꯏꯔꯥꯟꯁꯤ ꯍꯧꯖꯤꯛꯇ ꯃꯤꯗꯜ ꯏꯁꯁꯤꯗ, ꯃꯤꯗꯜ ꯏꯁꯇ ꯅꯠꯇꯦ, ꯑꯩ ꯋꯥꯈꯜꯗ ꯋꯥꯔꯜꯗ ꯑꯣꯏꯔꯝꯃꯅꯤ꯫ ꯑꯩ ꯋꯥꯈꯜꯗ ꯏꯔꯥꯟꯒꯤ ꯃꯤꯁꯥꯏꯜ ꯀꯦꯄꯥꯁꯤꯇꯤꯁꯦ ꯌꯥꯝꯅ ꯂꯩꯈ꯭ꯔꯕ, ꯌꯥꯝ ꯁꯥꯊꯤꯅ ꯀꯜꯈ꯭ꯔꯕ ꯏꯔꯥꯟꯒꯤ ꯃꯤꯁꯥꯏꯜ ꯀꯦꯄꯥꯁꯤꯇꯤꯁꯦ꯫ ꯑꯗꯨꯅ ꯇꯧꯗꯕ ꯌꯥꯔꯣꯏꯕ꯫ ꯑꯩꯈꯣꯏꯅ ꯂꯩꯔꯤꯕ ꯃꯐꯝꯁꯤꯁꯨ ꯅꯤꯛꯏꯝꯅꯦꯕ꯫ ꯕ꯭ꯔꯣ, ꯀꯣꯏꯊꯤ ꯊꯤꯔꯦ꯫ ꯃꯥꯗ꯭ꯔꯩꯗꯤꯁꯦ ꯑꯩ ꯅꯝꯕꯔꯗꯨ ꯄꯤꯔꯛꯀꯦ꯫ ꯀꯝꯅꯣ ꯑꯩꯅ ꯅꯝꯕꯔꯁꯤ ꯄꯤꯔꯛꯀꯗꯧꯔꯤꯁꯦ, ꯏꯔꯛꯀꯗꯧꯔꯤꯁꯦ? ꯉꯥꯏꯈꯣ, ꯑꯩ ꯑꯇꯣꯞ ꯑꯃ ꯑꯩꯒꯤ ꯇꯦꯕ꯭ꯂꯦꯠꯁꯤꯗ ꯆꯪꯉꯒ ꯏꯔꯛꯀꯦꯀꯣ꯫ ꯀꯣꯜꯗꯤ ꯇꯧꯕ ꯌꯥꯗꯦꯀꯣ, ꯑꯩ ꯍꯥꯟꯅ ꯍꯥꯏꯕꯤꯍꯧꯈꯤꯒꯦ꯫ ꯑꯩ ꯍꯧꯖꯤꯛꯀꯤ ꯍꯧꯖꯤꯛ ꯍꯥꯞꯂꯛꯀꯦ꯫ ꯑꯗꯨꯒ ꯀꯣꯜꯗꯤ ꯇꯧꯕ ꯌꯥꯗꯕꯅꯤ, ꯕꯁ ꯃꯦꯁꯦꯟꯖꯔꯗ ꯃꯦꯁꯦꯖ ꯇꯧꯔꯛꯄ ꯌꯥꯅꯤ, ꯇꯦꯛꯁ ꯇꯧꯔꯛꯄ ꯌꯥꯅꯤ꯫ ꯀꯔꯤꯒꯤ ꯍꯥꯏꯕꯗꯤ ꯑꯩꯈꯣꯏꯅ ꯂꯩꯔꯤꯕ ꯃꯐꯝꯁꯤꯗ ꯋꯥꯠꯁꯑꯦꯞ ꯀꯣꯂꯤꯡ ꯌꯥꯗꯕ꯫ ꯋꯥꯠꯁꯑꯦꯞ ꯀꯣꯂꯤꯡ ꯌꯥꯗꯦ, ꯕꯁ ꯃꯦꯁꯦꯟꯖꯔꯒ ꯃꯥꯗ꯭ꯔꯩꯗꯤ ꯇꯦꯛꯁ ꯈꯛꯇꯒꯅꯤꯀꯣ꯫ ꯑꯗꯨ ꯃꯤꯡꯅꯦ ꯂꯩꯐꯝꯅꯦ ꯍꯥꯏꯔꯒ ꯑꯗꯨꯝ ꯑꯩ ꯒ꯭ꯔꯨꯞꯇꯨꯗ ꯖꯣꯏꯟ ꯇꯧꯒꯦ ꯍꯥꯏꯔꯒ ꯑꯗꯨꯝ ꯃꯦꯁꯦꯖꯇꯨ ꯇꯧꯁꯤꯟꯕꯤꯔꯛꯎ, ꯑꯗꯨꯝ ꯒ꯭ꯔꯨꯞꯇꯨꯗ ꯍꯥꯞꯆꯔꯛꯀꯦ꯫ ꯀꯔꯥꯏ ꯅꯝꯕꯔꯗꯣ? ꯑꯩ ꯁꯤꯗ ꯏꯔꯛꯀꯦ ꯍꯧꯖꯤꯛ꯫ وما أرسلناكم من ꯃꯈꯣꯜ ꯀꯜꯈꯤꯅꯤ, ꯏꯃꯥ ꯏꯄꯦꯝꯃ꯫ ꯏꯈ꯭ꯔꯝꯅꯤ, ꯏꯈ꯭ꯔꯝꯅꯤ, ꯑꯗꯨꯏ ꯅꯝꯕꯔꯗꯨꯅꯤ ꯃꯌꯥꯝ꯫ ꯑꯗꯣ ꯀꯣꯜꯗꯤ ꯌꯥꯗꯕꯅꯤꯀꯣ, ꯑꯩ ꯍꯥꯟꯅ ꯍꯥꯏꯍꯧꯔꯤꯕꯅꯤ, ꯀꯣꯜ ꯂꯥꯛꯑꯗꯤ ꯁꯤ ꯂꯥꯏꯚꯁꯤ ꯇꯠꯈ꯭ꯔꯦ꯫ IDFꯀꯤ ꯂꯥꯟꯃꯤꯁꯤ ꯌꯦꯡꯉꯨ, ꯃꯌꯥꯝꯗ ꯍꯥꯏꯔꯒꯦ, ꯍꯟꯗꯛꯀꯤ ꯕꯦꯠ ꯍꯅꯨꯟꯁꯤꯗ ꯑꯜ ꯀꯥꯁꯤꯝꯒꯤ ꯇꯔꯞꯇꯒꯤ ꯑꯦꯝꯕꯨꯁ ꯇꯧꯈꯤꯕꯁꯤꯗ IDFꯀꯤ ꯂꯥꯟꯃꯤ ꯀꯣꯝ ꯄꯣꯛꯈꯦ, ꯃꯃꯥꯡꯒꯤ ꯊꯥꯗꯨꯗ IDFꯀꯤ ꯂꯥꯟꯃꯤ ꯃꯤ 30 ꯃꯊꯛꯇ ꯁꯤꯈ꯭ꯔꯤꯕꯅꯤ꯫ ꯍꯟꯗꯛꯀꯤ ꯉꯔꯥꯡ ꯅꯍꯥꯟꯁꯤꯗ ꯀꯝ ꯁꯦ ꯀꯝ ꯗꯔꯖꯟ ꯃꯤ 12, ꯃꯈꯣꯏꯅ ꯃꯤ ꯏꯟꯖꯨꯔ ꯑꯁꯣꯛꯄ ꯃꯤ 16, 12ꯅꯤ ꯍꯥꯏꯕꯗꯣ, ꯑꯗꯨ ꯈꯔ ꯂꯣꯏ ꯁꯤꯈ꯭ꯔꯕꯅꯤ ꯉꯔꯥꯡ ꯅꯍꯥꯟꯒꯤꯗꯨꯗ꯫ ꯑꯗꯨꯛ ꯌꯥꯝꯕꯗꯨ 7 ꯑꯣꯛꯇꯣꯕꯔ 2023ꯒꯤ ꯍꯃꯥꯁꯀꯤ ꯑꯦꯇꯦꯛꯀꯤ ꯃꯇꯨꯡꯗ ꯂꯣꯏꯅꯃꯛꯇꯒꯤ ꯍꯦꯟꯅ ꯆꯥꯎꯕ ꯑꯦꯝꯕꯨꯁ, ꯂꯣꯏꯅꯃꯛꯇꯒꯤ ꯍꯦꯟꯅ ꯆꯥꯎꯕ IDFꯀꯤ ꯃꯊꯛꯇ ꯂꯥꯟꯅꯤ ꯍꯥꯏ ꯉꯔꯥꯡ ꯅꯍꯥꯟ ꯇꯥꯈ꯭ꯔꯤꯗꯣ, ꯕꯦꯠ ꯍꯅꯨꯟ ꯍꯥꯏꯔꯤꯁꯤꯗ꯫ ꯕꯦꯠ ꯍꯅꯨꯟꯁꯤ IDFꯀꯤ ꯇꯔꯞꯇꯒꯤ ꯂꯥꯎꯊꯣꯛꯈꯤꯕ ꯃꯐꯝꯅꯤ꯫ ꯁꯤꯗ ꯀ꯭ꯂꯤꯌꯥꯔꯅꯤ ꯍꯥꯏꯅ ꯂꯥꯎꯊꯣꯛꯈ꯭ꯔꯕꯅꯤ ꯃꯇꯝ ꯑꯃꯗ꯫ ꯍꯧꯖꯤꯛꯀꯤ ꯕꯦꯠ ꯍꯅꯨꯟ ꯍꯥꯏꯔꯤꯁꯦ ꯃꯌꯥꯝ ꯁꯤꯃꯁꯨ ꯈꯪꯖꯤꯜꯍꯧ, ꯏꯝꯄꯣꯔꯇꯦꯟ ꯄꯥꯎꯅꯤ꯫ ꯍꯧꯖꯤꯛꯀꯤ ꯕꯦꯠ ꯍꯅꯨꯟ ꯍꯥꯏꯔꯤꯕ ꯃꯐꯝꯁꯦ IDFꯀꯤ ꯇꯔꯞꯇꯒꯤ ꯀ꯭ꯂꯤꯌꯥꯔ ꯀ꯭ꯂꯤꯟ ꯖꯣꯟ ꯍꯥꯏꯅ ꯂꯥꯎꯊꯣꯛꯈ꯭ꯔꯤꯕꯅꯤ꯫ ꯀꯔꯤꯝꯇ ꯂꯩꯇ꯭ꯔꯦ ꯍꯥꯏꯅ ꯁꯤ ꯃꯐꯝꯁꯤꯗ ꯀꯔꯤꯝꯇ ꯂꯩꯇ꯭ꯔꯦ, ꯐꯨꯜ ꯀꯟꯇ꯭ꯔꯣꯜꯅꯤ ꯍꯥꯏꯅ IDFꯀꯤ꯫ ꯑꯗꯨꯒꯤ ꯃꯐꯝꯗꯨꯗꯅꯤ ꯑꯦꯝꯕꯨꯁ ꯇꯧꯗꯅ ꯑꯁꯨꯛ ꯌꯥꯝꯕ ꯃꯤ, ꯃꯈꯣꯏꯒꯤ ꯗꯔꯖꯟ ꯑꯃꯒꯤ ꯃꯊꯛꯇ ꯃꯤ ꯍꯥꯠꯇꯣꯛꯈ꯭ꯔꯤꯁꯦ IDFꯀꯤ꯫ ꯑꯗꯨꯒꯤ ꯃꯐꯝꯗꯨ ꯃꯃꯥꯡꯉꯩꯗ ꯂꯥꯎꯊꯣꯛꯈ꯭ꯔꯕꯅꯤ꯫ ꯑꯗꯩꯗꯤ ꯍꯧꯖꯤꯛ ꯃꯈꯣꯏꯅ ꯏꯖꯔꯥꯌꯦꯜꯒꯤ ꯇꯔꯞꯇꯒꯤ ꯒꯤꯕꯥꯇꯤ ꯕ꯭ꯔꯤꯒꯦꯗ ꯍꯥꯏꯔꯤꯁꯦ, ꯁꯤ ꯍꯧꯖꯤꯛ ꯕꯦꯠ ꯍꯅꯨꯟꯁꯤꯗ, ꯅꯣꯔꯗꯔꯟ ꯒꯖꯥꯁꯤꯗ ꯑꯣꯄꯔꯦꯁꯟꯁꯤꯗ ꯖꯣꯏꯟ ꯑꯣꯏꯈ꯭ꯔꯤꯕꯅꯣ꯫ ꯁꯤ ꯌꯥꯝ ꯁꯥꯊꯤꯕ ꯃꯈꯣꯏꯒꯤ ꯒꯤꯕꯥꯇꯤ ꯕ꯭ꯔꯤꯒꯦꯗ ꯍꯥꯏꯔꯤꯁꯦ, ꯒꯤꯕꯥꯇꯤ ꯕ꯭ꯔꯤꯒꯦꯗ ꯍꯥꯏꯔꯤꯁꯦ, ꯒꯤꯞꯇꯤ ꯕ꯭ꯔꯤꯒꯦꯗ ꯍꯥꯏꯔꯤꯁꯦ ꯂꯣꯏꯅꯃꯛ ꯍꯦꯟꯅ ꯆꯥꯎꯈ꯭ꯔꯕ, ꯌꯥꯝꯅ ꯁꯥꯊꯤꯕ ꯑꯩꯈꯣꯏꯒꯤꯗ ꯀꯃꯥꯟꯗꯣ ꯍꯥꯏꯅ ꯂꯩꯇ꯭ꯔꯥꯅꯦ, ꯑꯗꯨꯒꯨꯝꯕꯒꯤ ꯒ꯭ꯔꯨꯞꯅꯦ ꯍꯥꯏ ꯍꯧꯖꯤꯛꯀꯤ ꯁꯤꯒꯤꯁꯦ꯫ ꯑꯗꯣ ꯍꯧꯖꯤꯛꯀꯤ ꯕꯦꯠ ꯍꯅꯨꯟꯁꯤꯗ ꯌꯥꯝꯅ ꯆꯥꯎꯅ ꯍꯧꯖꯤꯛ ꯍꯦꯚꯤ ꯁꯦꯜꯇꯔ ꯃꯣꯔꯇꯥꯔꯅ ꯑꯦꯇꯦꯛ ꯇꯧꯏ ꯍꯥꯏꯔꯤꯕꯅꯤ ꯍꯧꯖꯤꯛꯀꯤ ꯍꯧꯖꯤꯛꯇ꯫ ꯑꯩꯈꯣꯏꯒꯤ ꯇꯦꯡꯅꯅꯦ, ꯇꯦꯡꯅ ꯃꯈꯣꯏꯒꯤ ꯃꯔꯀꯥꯕꯥ ꯇꯦꯡꯗꯨꯅ ꯃꯥꯏꯀꯩ ꯃꯔꯤꯗꯒꯤ ꯀꯣꯏꯁꯤꯜꯂꯦꯒ, ꯃꯤꯅ ꯂꯩꯕꯥꯛ ꯃꯅꯨꯡꯗ ꯆꯪꯗꯅ ꯂꯩꯈ꯭ꯔꯦ, ꯅꯥꯀꯜ ꯑꯃꯗ ꯐꯥꯎꯗꯨꯅ ꯆꯠꯈꯤꯔꯝꯃꯅꯤ꯫ ꯅꯍꯤ ꯆꯍꯤ 2 ꯁꯨꯔꯦ꯫ ꯅꯍꯤ ꯆꯍꯤ 2 ꯁꯨꯔꯕ꯫ ꯑꯔꯣꯏꯅ ꯍꯟꯗꯛꯁꯤꯗꯤ ꯑꯜ ꯖꯖꯤꯔꯥꯗ ꯚꯤꯗꯤꯑꯣ ꯃꯁꯤꯡ ꯃꯈꯥ, ꯋꯥꯂꯩꯀꯨꯝ ꯑꯁꯂꯥꯝ ꯇꯥꯏꯕ ꯈꯥꯟ, ꯃꯁꯤꯡ ꯃꯈꯥ ꯂꯩꯇꯦ ꯂꯥꯛꯈ꯭ꯔꯤꯕ꯫ ꯍꯃꯥꯁꯀꯤ, ꯑꯜ ꯀꯥꯁꯤꯝꯒꯤ, ꯏꯖꯔꯥꯌꯦꯜꯒꯤ ꯃꯊꯛꯇ ꯀꯩꯅꯣꯝ ꯇꯧꯕꯒꯤ, ꯀꯥꯞꯆꯜꯕꯒꯤ, ꯄꯣꯈꯥꯏꯍꯟꯕꯒꯤ, ꯊꯤꯟꯖꯜꯕꯒꯤ ꯃꯁꯤꯡ ꯃꯈꯥ ꯂꯩꯇꯦ꯫ ꯍꯟꯗꯛ ꯌꯥꯝ ꯁꯥꯊꯤꯅ ꯑꯦꯛꯇꯤꯚ ꯑꯣꯏꯈ꯭ꯔꯦ ꯍꯧꯖꯤꯛ꯫ ꯑꯗꯨ ꯁꯤꯁꯐꯥꯌꯔꯁꯤꯁꯨ ꯑꯃꯦꯔꯤꯀꯥꯒꯤ ꯇꯔꯞꯇꯒꯤ ꯍꯥꯏꯔꯤ, ꯃꯔꯛꯁꯤꯗ ꯁꯤꯒꯤ ꯍꯞꯇꯥꯁꯤꯗ ꯁꯤꯁꯐꯥꯌꯔ ꯑꯣꯏꯗꯧꯔꯤꯕꯅꯤ ꯍꯥꯏꯅ꯫ ꯑꯣꯏꯗꯕ ꯌꯥꯔꯣꯏ꯫ ꯑꯔꯕ ꯀꯟꯇ꯭ꯔꯤ ꯃꯈꯩꯅ ꯃꯅꯨꯡ ꯃꯅꯨꯡꯗ ꯌꯥꯝꯅ ꯀꯟꯅ ꯏꯖꯔꯥꯌꯦꯜꯒꯤ ꯃꯊꯛꯇꯗꯤ ꯄ꯭ꯔꯦꯁꯥꯔꯁꯦ ꯄꯤꯗ꯭ꯔꯒꯅꯦ, ꯗꯣꯅꯥꯜꯗ ꯇ꯭ꯔꯝꯞꯀꯤ ꯃꯊꯛꯁꯤꯗ ꯌꯥꯝꯅ ꯀꯟꯅ ꯄ꯭ꯔꯦꯁꯥꯔꯁꯦ ꯄꯤꯔꯦꯕ꯫ ꯅꯠꯇ꯭ꯔꯗꯤ ꯀꯇꯔꯗꯒꯤ ꯄꯥꯏꯗꯅ ꯋꯥꯏꯠ ꯍꯥꯎꯁ ꯈꯔ ꯌꯧꯈ꯭ꯔꯤꯁꯦ ꯗꯦꯂꯤꯒꯦꯁꯟ, ꯌꯥꯝꯅ ꯂꯨꯈ꯭ꯔꯕ ꯋꯥꯐꯝꯅꯦꯕ꯫ ꯅꯦꯇꯟꯌꯥꯍꯨꯅ ꯏꯖꯔꯥꯌꯦꯜꯗ, ꯑꯃꯦꯔꯤꯀꯥ ꯆꯠꯈ꯭ꯔꯤꯁꯤꯅꯕꯨ ꯀꯝ ꯇꯧꯔꯒ ꯏꯔꯥꯟꯒꯤ ꯅ꯭ꯌꯨꯀ꯭ꯂꯤꯌꯔ ꯌꯨꯔꯦꯅꯤꯌꯝ ꯏꯟꯔꯤꯆꯃꯦꯟꯁꯤ ꯀꯝ ꯇꯧꯔꯒ ꯂꯦꯞꯍꯜꯒꯅꯤ, ꯑꯗ ꯀꯝ ꯇꯧꯔꯒ ꯑꯃꯨꯛꯀ ꯏꯔꯥꯟꯒꯤ ꯃꯊꯛꯁꯤꯗ ꯁ꯭ꯇ꯭ꯔꯥꯏꯛ ꯇꯧꯅꯤ, ꯑꯗꯨ ꯇꯥꯟꯅꯕ ꯆꯠꯂꯤꯕꯅꯦꯕ꯫ ꯁꯤꯁꯐꯥꯌꯔꯒꯤ ꯋꯥ ꯃꯃꯥꯡꯗꯅ ꯃꯅꯨꯡ ꯃꯅꯨꯡꯗ ꯗꯣꯅꯥꯜꯗ ꯇ꯭ꯔꯝꯞꯀ ꯅꯦꯇꯟꯌꯥꯍꯨꯒ ꯑꯩꯅ ꯁꯨꯝ ꯍꯥꯏꯔꯛꯄ, ꯅꯪꯅ ꯁꯨꯝ ꯈꯨꯝꯂꯛꯄ, ꯑꯩꯅ ꯁꯨꯝ ꯉꯥꯡꯂꯛꯄꯗ ꯅꯪꯅ ꯁꯤ ꯑꯦꯜꯂꯛꯄ ꯍꯥꯏꯅ ꯋꯥ ꯂꯣꯏꯅꯈ꯭ꯔꯕꯅꯤ꯫ ꯁꯤ ꯃꯌꯥꯝ ꯈꯪꯖꯤꯜꯂꯨ꯫ ꯃꯅꯨꯡꯗ ꯄꯨꯔꯥ ꯋꯥ ꯂꯣꯏꯖꯟꯅꯈ꯭ꯔꯕꯅꯤ꯫ ꯑꯗꯨꯒ ꯑꯗꯨꯝ ꯀꯩꯅꯣꯝꯒꯤꯅꯦ ꯍꯥꯏꯅ ꯆꯠꯂꯤꯕꯅꯦꯕ꯫ ꯅꯝꯕꯔ ꯍꯥꯞꯈ꯭ꯔꯕꯅꯤ ꯏꯇꯥꯎꯁꯤꯡ, ꯑꯩ ꯒ꯭ꯔꯨꯞꯇ ꯍꯥꯞꯂꯛꯑꯒꯦ꯫ ꯒ꯭ꯔꯨꯞꯇꯁꯨ ꯑꯗꯨꯝ ꯚꯤꯗꯤꯑꯣꯗꯨ ꯁꯤꯌꯔ ꯇꯧꯔꯛꯀꯦ꯫ ꯃꯥꯗ꯭ꯔꯦ ꯑꯐ ꯅꯨꯡꯉꯥꯏꯇ ꯖꯦꯁꯥ ꯑꯇꯣꯞꯄ ꯑꯆꯤꯛꯄ ꯋꯥꯔꯤ ꯇꯥꯅꯅꯤꯕ ꯑꯣꯏꯔꯁꯨ ꯑꯃꯠꯇ ꯑꯣꯏꯕꯒꯤ ꯑꯩꯈꯣꯏ ꯃꯩꯇꯩ ꯑꯣꯏꯒꯦꯔꯥ ꯄꯥꯉꯜ ꯑꯣꯏꯒꯦꯔꯥ ꯂꯣꯏ ꯌꯥꯎꯔꯕꯅꯤ꯫ ꯑꯗꯨꯗ ꯂꯣꯏꯅ ꯑꯗꯨꯗ ꯄꯥꯎ ꯂꯥꯡ ꯐꯥꯎꯅꯕꯒꯤ꯫ ꯍꯧꯖꯤꯛ ꯑꯩꯅ ꯇꯥꯔꯤꯕꯕꯨ ꯐꯦꯁꯕꯨꯛꯇ ꯀꯅꯥꯅꯣꯝꯅ FIR ꯈꯔ ꯇꯧꯈꯤꯕꯒꯤ ꯄꯥꯎꯅꯤ꯫ ꯑꯩ ꯏꯊꯛꯇ ꯃꯥꯗꯨ ꯇꯧꯖꯔꯅꯤ꯫ ꯌꯦꯡꯉꯒꯦ, ꯀꯦꯁꯁꯤꯁꯨ ꯑꯝꯇꯪ, ꯀꯣꯔꯠꯁꯤꯁꯨ ꯑꯝꯇꯪ ꯀꯥꯔꯒꯦ ꯍꯟꯗꯛ꯫ ꯀꯣꯔꯠꯁꯤꯁꯨ ꯀꯥꯕꯅꯦ, ꯁꯣꯁꯤꯌꯦꯜ ꯃꯤꯗꯤꯌꯥꯗ ꯊꯣꯛꯂꯛꯑꯗꯤ ꯀꯣꯔꯠꯁꯨ ꯀꯥꯕ ꯃꯊꯧ ꯇꯥꯏ꯫ FIR ꯈꯔ ꯇꯧꯈ꯭ꯔꯦ, ꯀꯔꯤ ꯍꯥꯏꯔꯨꯅꯤ ꯑꯃꯨꯛ? ꯗ꯭ꯔꯦꯁꯇꯨꯇ ꯁꯦꯠꯀꯅꯨ, ꯗ꯭ꯔꯦꯁꯇꯨ ꯑꯩꯈꯣꯏꯒꯤ ꯌꯥꯝꯅ ꯏꯀꯥꯏ ꯈꯨꯝꯅꯔꯕ ꯗ꯭ꯔꯦꯁꯅꯤ ꯇ ꯍꯥꯏꯔꯨꯕꯒꯤ FIR ꯈꯔ ꯇꯧꯈ꯭ꯔꯦ, ꯀꯔꯤ ꯍꯥꯏꯔꯨꯅꯤ? ꯑꯗꯨ ꯇꯧꯖꯔꯅꯤ ꯃꯥꯏ ꯊꯣꯛꯄ꯫ ꯌꯦꯡꯉꯅꯤ ꯀꯅꯥ ꯂꯥꯛꯑꯝꯅꯣ, ꯀꯔꯤ ꯃꯑꯣꯡꯗꯅꯣ ꯍꯥꯏꯅ꯫ ꯍꯧꯖꯤꯛꯀꯤ ꯑꯃ ꯑꯩꯈꯣꯏꯒꯤ ꯄꯥꯉꯜꯒꯤ ꯗ꯭ꯔꯦꯁ ꯁꯦꯠꯂꯒ ꯆꯣꯡꯉꯤꯗꯣ, ꯑꯗꯨꯒꯤꯗꯣ ꯑꯩꯅ ꯔꯤꯀ꯭ꯋꯦꯁ ꯇꯧꯖꯕ, ꯁꯤꯒꯤ ꯚꯤꯗꯤꯑꯣ ꯁꯤ ꯈꯛꯇ ꯚꯤꯗꯤꯑꯣ ꯁꯨꯝꯈꯛꯇ ꯗꯤꯂꯤꯠ ꯇꯧꯊꯣꯛꯄꯤꯌꯨ, ꯑꯩꯈꯣꯏꯒꯤ ꯌꯥꯝꯅ ꯐꯖꯗ꯭ꯔꯦ ꯍꯥꯏꯅ꯫ ꯑꯗꯨ ꯉꯁꯥꯏ ꯑꯩꯉꯣꯟꯗ ꯐꯣꯇꯣ, ꯑꯩꯒꯤ ꯐꯣꯇꯣ ꯃꯊꯛꯇꯨꯗ ꯈꯔ ꯀꯩꯅꯣꯝ ꯊꯦꯠꯆꯜꯂꯦꯒꯅꯦ, ꯁꯤꯔꯩ ꯅꯪ FIR ꯇꯧꯈ꯭ꯔꯕꯅꯦ ꯈꯔ ꯍꯥꯏꯒꯠꯈꯤꯗꯅ꯫ ꯃꯅꯤꯄꯨꯔꯗꯁꯨ ꯂꯥꯛꯂꯝꯃꯕꯅꯤꯅꯦꯍꯦ, 10K comment ꯇꯧꯔꯛꯎ ꯈꯔ ꯍꯥꯏꯔꯝꯕꯗꯣ ꯀꯥꯎꯈ꯭ꯔꯕ꯭ꯔꯣ? ꯑꯔꯥꯡ ꯅꯍꯜꯇ ꯃꯥ ꯂꯥꯟꯊꯣꯛꯈ꯭ꯔꯤꯕꯅꯤ꯫ ꯑꯩꯈꯣꯏ ꯃꯩꯇꯩ ꯏꯆꯤꯟ ꯏꯅꯥꯎꯒꯤ ꯑꯣꯟꯊꯣꯛꯅ ꯏꯀꯥꯏ ꯈꯨꯝꯅꯔꯕ ꯐꯅꯦꯛ ꯁꯦꯠꯆꯜꯂꯦꯒ, ꯈꯣꯡꯒ꯭ꯔꯥꯎ ꯇꯨꯖꯜꯂꯦꯒ ꯃꯥꯅ ꯑꯗꯨꯒꯤ ꯉꯔꯥꯡ ꯅꯍꯜꯇ ꯂꯥꯎꯊꯣꯛꯈ꯭ꯔꯤꯕꯅꯦꯕ꯫ ꯑꯗꯨꯒ ꯑꯃꯨꯛꯀ ꯑꯩꯈꯣꯏ ꯄꯥꯉꯜꯒꯤ ꯅꯧꯅ ꯃꯧ ꯂꯥꯛꯄ ꯀꯥꯟꯗ ꯑꯣꯟꯊꯣꯛꯅ ꯇ꯭ꯔꯦꯗꯤꯁꯅꯦꯜ, ꯑꯣꯟꯊꯣꯛꯅ ꯏꯀꯥꯏ ꯈꯨꯝꯅꯈ꯭ꯔꯕ ꯗ꯭ꯔꯦꯁ ꯑꯗꯨ ꯁꯦꯠꯂꯦꯒ ꯃꯥꯅ ꯆꯣꯡꯕ ꯀꯥꯟꯗꯨꯗ ꯑꯩꯈꯣꯏꯅ, "ꯑꯦ, ꯁꯤꯗꯤ ꯅꯪ ꯐꯖꯗ꯭ꯔꯦ, ꯁꯤꯒꯤ ꯚꯤꯗꯤꯑꯣꯁꯤꯗꯤ ꯗꯤꯂꯤꯠ ꯇꯧ" ꯍꯥꯏꯕꯗꯨ ꯇꯧꯔꯣꯏ ꯍꯥꯏꯅꯦ, ꯇꯧꯅꯤꯡꯕ ꯇꯧꯔꯛꯑꯣ ꯍꯥꯏꯅꯦ ꯃꯥꯅ ꯆꯥꯎꯈ꯭ꯔꯤꯕ꯫ ꯁꯤ ꯑꯩꯈꯣꯏ ꯃꯁꯦꯜ ꯃꯥꯟꯗꯕꯒꯤ ꯅꯠꯇ꯭ꯔꯣ? ꯁꯤ ꯑꯩꯈꯣꯏ ꯄꯥꯉꯜ ꯑꯣꯏꯒꯦꯔꯥ ꯃꯩꯇꯩ ꯑꯣꯏꯒꯦꯔꯥ ꯁꯤ ꯃꯥꯟꯗꯕꯒꯤꯅꯦꯕ ꯃꯤꯅ ꯍꯦꯟꯖꯜꯂꯛꯏꯁꯦ꯫ ꯑꯩꯕꯨꯗꯤ ꯀꯩꯅꯣ, ꯑꯇꯩ ꯈꯔ ꯑꯃꯗꯤ, ꯕ꯭ꯂꯣꯒꯔ ꯈꯔ ꯑꯃꯗꯤ ꯂꯣꯠꯈꯔꯦ꯫ ꯕ꯭ꯂꯣꯒꯔ ꯈꯔ ꯑꯃꯗꯤ ꯃꯥꯒꯤ ꯃꯔꯝꯗ ꯚꯤꯗꯤꯑꯣ ꯁꯥꯔꯝꯕ ꯑꯃ ꯁꯥꯔꯝꯕꯗꯣ ꯉꯁꯥꯏꯒꯤ ꯀꯦꯁ ꯄꯥꯜꯂꯛꯀꯅꯤ, FIR ꯇꯧꯔꯛꯀꯅꯤ ꯍꯥꯏꯕꯗꯨꯗ ꯉꯁꯥꯏꯒꯤ ꯏꯃꯥꯟꯗꯣ ꯋꯥꯠꯄ, ꯏꯃꯥꯟꯗꯣ ꯋꯥꯠꯄꯅꯤꯅꯅꯦ, ꯁꯤ ꯏꯃꯥꯟꯒꯤ ꯁꯋꯥꯜꯅꯦꯕ꯫ ꯏꯃꯥꯟꯗꯣ ꯋꯥꯠꯄꯅꯤꯅ ꯀꯤꯈ꯭ꯔꯦ꯫ ꯈꯪꯉꯤꯕ꯭ꯔꯥꯅꯦ? ꯀꯝꯕ ꯃꯤ ꯍꯥꯠꯂꯨꯔꯤꯕꯅꯣꯅꯦ? ꯀꯝꯕ ꯏꯖꯠ ꯂꯨꯇꯤꯔꯨꯔꯤꯕꯅꯣ? ꯀꯝꯕ ꯍꯨꯔꯥꯜꯂꯨꯔꯤꯕꯅꯣꯕ? ꯑꯩꯈꯣꯏꯒꯤ ꯏꯁꯥꯒꯤ ꯗ꯭ꯔꯦꯁꯇꯨꯗꯕꯨ ꯂꯧꯊꯣꯛꯄꯤꯌꯨ ꯍꯥꯏꯔꯤꯕꯅꯦꯕ꯫ ꯑꯁꯤꯗ ꯀꯤꯅꯈꯤꯗꯅ ꯕ꯭ꯂꯣꯒꯔ ꯚꯤꯗꯤꯑꯣ ꯁꯦꯝꯂꯝꯕ ꯀꯣꯡꯒꯥꯏ ꯑꯃ ꯃꯆꯤꯜ ꯃꯦꯜꯈ꯭ꯔꯦ꯫ ꯑꯂꯣꯏꯕꯗ ꯍꯧꯖꯤꯛ ꯑꯩꯒꯅꯤ ꯇꯥꯟꯅꯍꯧꯔꯤꯁꯦ꯫ ꯂꯣꯏꯅ ꯍꯥꯏꯕꯤꯈ꯭ꯔꯦ, "ꯅꯪ ꯇꯧꯅꯤꯡꯕ ꯇꯧꯔꯛꯎ, ꯅꯪ ꯀꯔꯤ ꯇꯧꯒꯦꯒꯤ, FIR ꯇꯧꯒꯦꯔꯥ ꯀꯔꯤ ꯇꯧꯒꯦ, ꯅꯪ ꯇꯧꯅꯤꯡꯕ ꯇꯧꯔꯣ, ꯑꯩꯒꯤꯁꯨ ꯑꯩ ꯊꯣꯛꯄ ꯇꯧꯔꯛꯀꯅꯤ" ꯍꯥꯏꯅ꯫ ꯑꯗꯨ ꯑꯩꯗꯤ ꯍꯟꯗꯛ ꯃꯔꯛꯁꯤꯗ ꯈꯜꯂꯤꯕꯅꯤ, ꯍꯥꯏꯕꯕꯨꯗꯤ ꯍꯥꯏꯈ꯭ꯔꯦ, ꯃꯤ 40-50ꯒꯤ ꯆꯦ ꯑꯃꯗ ꯁꯥꯏꯟ ꯇꯧꯍꯜꯂꯦꯒ, ꯄꯥꯉꯜ ꯑꯩꯈꯣꯏ ꯑꯗꯨꯋꯥꯏꯗꯨꯒꯤ, ꯄꯥꯉꯜ ꯂꯩꯔꯤ ꯃꯈꯩ, ꯄꯥꯉꯜ ꯃꯅꯤꯄꯨꯔꯤ ꯃꯨꯁꯂꯤꯝ ꯂꯩꯔꯤ ꯃꯈꯩ ꯁꯥꯏꯟ ꯇꯧꯍꯜꯂꯒ, ꯑꯇꯩ ꯑꯇꯩꯕꯨꯁꯨ ꯁꯥꯏꯟ ꯇꯧꯍꯜꯂꯒ ꯃꯥꯏ ꯃꯊꯛꯇ ꯄꯥꯟꯁꯤꯜꯂꯣ ꯍꯥꯏꯅ, FIR ꯑꯃ ꯇꯧꯁꯤꯜꯂꯣ ꯍꯥꯏꯅ꯫ ꯁꯤ ꯑꯩꯈꯣꯏꯒꯤ ꯗ꯭ꯔꯦꯁꯀꯤ ꯑꯦꯒꯦꯟꯁꯇ ꯆꯠꯂꯤꯁꯤ ꯀꯔꯤꯒꯤꯅꯣ ꯍꯥꯏꯅ꯫ ꯑꯩꯈꯣꯏꯅ ꯗ꯭ꯔꯦꯁ ꯃꯥꯕꯨ ꯀꯝꯕ ꯐꯠꯇꯕ ꯍꯥꯏꯔꯤꯕꯅꯣ? ꯕꯁ ꯗꯤꯂꯤꯠꯇ ꯇꯧꯕꯤꯌꯨ ꯍꯥꯏꯔꯤꯕꯅꯤ꯫ ꯑꯗꯨ ꯑꯗꯨꯒꯨꯝ ꯊꯕꯛꯇꯨ ꯇꯧꯏ꯫ ꯃꯥꯗꯨ ꯑꯇꯩ ꯑꯇꯩ ꯃꯌꯥꯝ ꯑꯃ ꯇ꯭ꯔꯣꯜ ꯇꯧꯔꯤꯗꯣ, ꯑꯇꯩ ꯑꯇꯩꯁꯨ ꯃꯌꯥꯝ ꯑꯃ ꯇ꯭ꯔꯣꯜ ꯇꯧꯕꯅꯦꯕ꯫ ꯇ꯭ꯔꯣꯜ ꯇꯧꯕꯁꯨ ꯁꯤꯗ ꯋꯥꯔꯧꯕꯗꯤ ꯌꯥꯗꯦ, ꯑꯩ ꯄꯥꯉꯜ ꯏꯆꯤꯟ ꯏꯅꯥꯎ ꯃꯈꯩꯗꯅꯤ ꯑꯩꯅ ꯍꯥꯏꯔꯤꯁꯦ꯫ ꯃꯃꯥꯡꯉꯩꯗ ꯍꯧꯖꯤꯛ ꯃꯩꯇꯩ ꯏꯆꯤꯟ ꯏꯅꯥꯎꯅꯁꯨ ꯃꯌꯥꯝ ꯑꯃ ꯌꯨꯇꯨꯕꯇ ꯑꯃ ꯑꯃꯗ ꯇ꯭ꯔꯣꯜ ꯇꯧꯋꯦꯕ, ꯑꯗꯨꯗꯗꯤ ꯃꯥ ꯍꯥꯏꯕ ꯉꯝꯗꯦ꯫ ꯀꯔꯤꯒꯤꯅꯣ ꯃꯥꯅ ꯍꯥꯏꯕ ꯉꯝꯗ꯭ꯔꯤꯗꯣ? ꯃꯩꯇꯩ ꯃꯈꯩꯗꯤ ꯂꯤꯡꯖꯦꯜꯗꯣ ꯆꯞ ꯃꯥꯟꯅꯅ ꯈꯨꯝꯕ, ꯑꯩꯈꯣꯏꯗꯅꯕꯨ ꯂꯤꯡꯖꯦꯜꯁꯦ ꯈꯔ ꯋꯥꯠꯄ, ꯑꯩꯈꯣꯏ ꯄꯥꯉꯜꯁꯤꯗꯅ ꯂꯤꯡꯖꯦꯜꯁꯦ ꯈꯔ ꯋꯥꯠꯄ, ꯑꯗꯨꯅ ꯅꯥꯕ꯫ ꯅꯠꯇ꯭ꯔꯗꯤ ꯃꯤ 10 ꯊꯣꯛꯂꯒ ꯅꯪ ꯗꯤꯂꯤꯠ ꯇꯧꯅꯤꯔ ꯇꯧ, ꯇꯧꯔꯣꯏꯗꯕ ꯑꯣꯏꯔꯗꯤ ꯅꯪ ꯂꯣꯏꯅ ꯍꯧꯗꯅ ꯄꯥꯉꯜ ꯂꯩꯔꯤꯕ ꯈꯨꯜꯂꯛ ꯃꯈꯩ, ꯃꯥꯗ꯭ꯔ ꯃꯩꯇꯩ ꯂꯩꯔꯤꯕ ꯈꯨꯜꯂꯛ ꯃꯈꯩ, ꯃꯥꯅ ꯃꯥꯒꯤ ꯐꯣꯂꯣꯁꯤ ꯀꯅꯥꯅꯣꯅꯦ? ꯃꯥꯒꯤ ꯐꯣꯂꯣꯁꯤ ꯑꯩꯈꯣꯏ ꯅꯈꯣꯏꯅ ꯐꯣꯂꯣ ꯇꯧꯔꯒꯅꯥꯕ, ꯑꯩꯈꯣꯏ ꯅꯈꯣꯏꯅ ꯁꯕꯁꯀ꯭ꯔꯥꯏꯕ ꯇꯧꯔꯒꯅꯥꯕ ꯃꯥꯅ ꯆꯥꯎꯖꯔꯤꯁꯦ꯫ ꯑꯗꯣ ꯍꯧꯗꯅ ꯃꯤ 10 ꯈꯛꯇꯅ ꯒ꯭ꯔꯨꯞ 5 10ꯗ ꯅꯪ ꯗꯤꯂꯤꯠ ꯇꯧꯗ꯭ꯔꯗꯤ, ꯂꯣꯏꯅ ꯑꯟꯐꯣꯂꯣ ꯇꯧꯔꯅꯤꯃꯤ, ꯅꯪꯕꯨ ꯀꯅꯥꯝꯇꯅ ꯚ꯭ꯌꯨ ꯀꯥꯔꯣꯏꯗꯅꯤꯃꯤ ꯍꯥꯏꯕꯗ ꯃꯥ ꯇꯧꯗꯕꯩ ꯋꯥ ꯂꯩꯇꯥꯕ꯫ ꯑꯗꯨꯒꯨꯝꯗꯣ ꯑꯩꯈꯣꯏ ꯃꯤꯅ ꯇꯧꯍꯜꯂꯤꯕꯅꯤ꯫ ꯑꯩꯈꯣꯏ ꯃꯤꯅ ꯑꯗꯨꯏ ꯃꯊꯛꯇ ꯂꯩꯃꯤꯟꯅꯕ ꯆꯥꯃꯤꯟꯅꯕ ꯈꯔ ꯑꯃꯅ ꯃꯦꯁꯦꯖꯁꯦ ꯇꯧꯁꯤꯜꯂꯦ ꯃꯉꯣꯟꯗ, ꯈꯪꯉꯤꯕ꯭ꯔꯥ? ꯄꯥꯎꯁꯦ ꯄꯤꯁꯤꯜꯂꯤꯕ, ꯑꯗꯨꯝ ꯇꯧꯔꯣ, ꯑꯗꯥ ꯇꯧꯔꯣ ꯍꯥꯏꯅ꯫ ꯑꯗꯨꯗ ꯀꯤꯕꯤꯕ ꯃꯤꯔꯣ? ꯃꯩꯇꯩ ꯄꯥꯉꯜ ꯍꯥꯏꯅ ꯆꯦꯅꯦꯜ ꯃꯃꯤꯡ ꯍꯥꯞꯄꯤꯕ, ꯐꯦꯁꯕꯨꯛ ꯄꯦꯖ ꯍꯥꯞꯄꯤꯁꯦ ꯃꯩꯇꯩ ꯄꯥꯉꯜ ꯍꯥꯏꯅ ꯍꯥꯞꯈ꯭ꯔꯕꯅꯤ꯫ ꯃꯩꯇꯩ ꯄꯥꯉꯜ ꯍꯥꯏꯅ꯫ ꯁꯤꯗ ꯀꯤꯅꯤꯡꯉꯥꯏ ꯀꯔꯤꯝꯇ ꯃꯋꯥ ꯂꯧꯗꯦ꯫ ꯑꯗꯨꯒꯨꯝ ꯊꯕꯛꯇꯨ ꯇꯧꯏ꯫ ꯑꯗꯨ ꯃꯥꯏ ꯑꯗꯨꯝ ꯆꯣꯡꯈꯤꯗꯨ ꯆꯣꯡꯉꯨ, ꯑꯩꯈꯣꯏ ꯗ꯭ꯔꯦꯁꯇꯨꯒꯗꯤ ꯆꯣꯡꯒꯅꯨ ꯍꯥꯏꯔꯤꯕꯅꯦ ꯃꯉꯣꯟꯗ꯫ ꯃꯥ ꯑꯇꯣꯞꯄ ꯁꯦꯠꯂꯒ ꯃꯥ ꯗꯦꯟꯁ ꯇꯧꯒꯦꯔꯥ ꯀꯝ ꯇꯧꯒꯦꯔꯥ ꯇꯧꯔꯨꯆꯣ꯫ ꯑꯩꯈꯣꯏꯒꯤ ꯌꯥꯝꯅ ꯏꯀꯥꯏ ꯈꯨꯝꯅꯈ꯭ꯔꯕ ꯅꯧꯅ ꯃꯧ ꯂꯥꯛꯄꯗ ꯑꯣꯡꯂꯛꯄꯒ ꯃꯅꯦꯝ ꯃꯀꯨ ꯃꯃꯥꯡꯗ ꯁꯦꯠꯄ ꯑꯗꯨꯏꯗꯨ ꯁꯦꯠꯂꯒ ꯃꯥꯅ ꯆꯣꯡꯗꯅ ꯇꯧꯔꯦ, ꯑꯗꯨ ꯐꯖꯗꯦ ꯍꯥꯏꯕꯒꯤ ꯋꯥꯅꯤ꯫ ꯁꯤꯗ ꯀꯔꯤꯒꯨꯝꯕ ꯑꯂꯥꯜꯕ ꯌꯥꯎꯕ꯭ꯔꯣ? ꯑꯗꯨꯒ ꯃꯥꯅ ꯁ꯭ꯇꯣꯔꯤꯗ ꯈꯔ, ꯅꯪꯕꯨꯁꯨ ꯄꯥꯜꯈ꯭ꯔꯕꯅꯤ, ꯊꯨꯅꯨꯕ ꯍꯅꯨꯕ ꯈꯔ ꯍꯥꯏꯒꯠꯈꯤꯗꯅ ꯁꯛꯇꯥꯗꯨꯒ꯫ ꯋꯥꯠꯂꯤ꯫ ꯌꯦꯡꯈꯤꯅꯤ ꯅꯍꯤꯒ ꯍꯌꯦꯡꯒ꯫ ꯑꯗꯨꯒꯤ ꯃꯇꯨꯡꯗ ꯑꯩꯅ ꯇꯧꯔꯛꯄꯗꯤ ꯃꯊꯣꯡ ꯃꯔꯝ ꯅꯥꯏꯔꯦ꯫ ꯙꯝꯀꯤ ꯈꯔ ꯇꯧꯔꯛꯏꯅꯦ, DSP, SP꯫ DSP, SPꯁꯤ ꯃꯈꯣꯏꯒꯤ ꯇ꯭ꯔꯣ, ꯑꯩꯈꯣꯏꯒꯤ ꯂꯩꯇ꯭ꯔꯣ DSP, SPꯁꯦ? ꯑꯩꯈꯣꯏꯒꯤ ꯂꯩꯇ꯭ꯔꯕ꯭ꯔꯥꯕ? ꯑꯩꯈꯣꯏꯒꯤ ꯂꯩꯇ꯭ꯔꯕ꯭ꯔꯣ? ꯑꯗꯨꯒ ꯑꯐꯥꯎ ꯁꯥꯒꯠꯂꯤꯕꯅꯤ꯫ ꯑꯗꯣ ꯐꯔꯦ, ꯖꯣ ꯚꯤ ꯍꯣ, ꯍꯧꯖꯤꯛ ꯌꯥꯝꯅ ꯁꯥꯊꯤꯅ, ꯅꯍꯤ ꯅꯨꯡꯗꯥꯡꯁꯤꯗ ꯌꯥꯝꯅ ꯁꯥꯊꯤꯅ ꯅꯨꯡꯉꯥꯏꯇꯕ ꯃꯥꯅꯤ, ꯃꯥꯅꯤ, ꯅꯥꯇꯩ ꯌꯥꯝ ꯐꯖꯅ ꯔꯤꯀ꯭ꯋꯦꯁ ꯇꯧꯗꯅ, ꯔꯤꯖꯋꯥꯟ ꯁꯦꯛꯁ ꯌꯥꯝ ꯐꯖꯅ ꯔꯤꯀ꯭ꯋꯦꯁ ꯇꯧꯗꯅ, ꯁꯤꯁꯇꯔ ꯍꯥꯏꯔꯒ ꯁꯤꯁꯇꯔ ꯑꯃꯛꯇ ꯌꯥꯔꯗꯤ, ꯌꯥꯝ ꯐꯖꯅ, ꯌꯥꯝ ꯐꯖꯅ 16 ꯁꯦꯟꯆꯨꯔꯤꯗꯨ ꯑꯩꯒꯤ ꯏꯇꯥꯎꯅꯤꯀꯣ, ꯃꯥꯅ ꯑꯗꯨꯝ ꯇꯧꯕꯅꯤ꯫ ꯃꯥꯅ ꯑꯗꯨꯝ ꯇꯧꯕꯅꯤ꯫ ꯌꯥꯝ ꯐꯖꯅ ꯑꯩꯅ ꯌꯥꯝꯅ ꯅꯥꯟꯅ ꯔꯤꯀ꯭ꯋꯦꯁ ꯇꯧꯕꯅꯤ, ꯌꯥꯝꯅ ꯅꯨꯡꯁꯤꯅ, ꯁꯤꯁꯇꯔ ꯍꯥꯏꯔꯒ, ꯁꯤꯁꯇꯔ꯫ ꯃꯥꯅ ꯑꯩꯉꯣꯟꯗ ꯍꯥꯏꯔꯛꯏꯕ, "ꯂꯥꯜꯂꯛꯎ ꯍꯥꯏꯅꯦ, ꯑꯩꯕꯨ ꯁꯣꯁꯤꯌꯦꯜ ꯃꯤꯗꯤꯌꯥꯗ ꯊꯣꯛꯑꯒ ꯂꯥꯜꯂꯛꯎ ꯍꯥꯏꯅꯦ"꯫ ꯃꯥꯏ ꯄꯋꯥꯔꯁꯤ ꯌꯦꯡꯉꯣ ꯍꯥꯏꯕ꯫ ꯂꯥꯜꯂꯛꯇ꯭ꯔꯗꯤ ꯅꯪ FIR ꯅꯜꯂꯝꯅꯦ ꯍꯥꯏ, ꯄꯨꯂꯤꯁꯀꯤ ꯆꯩ ꯆꯥꯔꯝꯅꯦ ꯍꯥꯏ, ꯄꯨꯂꯤꯁꯀꯤ ꯂꯥꯊꯤ꯫ ꯃꯥꯅ ꯙꯝꯀꯤꯁꯦ ꯑꯩꯉꯣꯟꯗ, ꯑꯗꯨꯁꯨ ꯃꯩꯇꯩ ꯄꯥꯉꯜꯗ꯫ ꯑꯗꯨꯁꯨ ꯃꯩꯇꯩ ꯄꯥꯉꯜꯗ꯫ ꯁꯤꯒꯨꯝꯕ ꯊꯧꯗꯣꯛꯁꯤ ꯃꯩꯇꯩꯒꯤ ꯊꯣꯛꯂꯝꯃꯁꯨ, ꯃꯌꯥꯡꯒꯤ ꯊꯣꯛꯂꯝꯃꯁꯨ, ꯄꯥꯉꯜꯒꯤ ꯊꯣꯛꯂꯝꯃꯁꯨ ꯑꯩꯈꯣꯏꯗꯤ ꯂꯥꯎꯒꯗꯕꯅꯤ꯫ ꯃꯥꯒꯤ ꯚꯤꯗꯤꯑꯣ ꯀꯔꯤꯒꯤ, ꯃꯥ ꯁꯣꯁꯤꯌꯦꯜ ꯃꯤꯗꯤꯌꯥꯗ ꯚꯤꯗꯤꯑꯣ ꯗꯥꯎꯟꯂꯣꯗ ꯇꯧꯗ꯭ꯔꯦ, ꯀꯝ ꯇꯧꯅꯤ? ꯁꯣꯁꯤꯌꯦꯜ ꯃꯤꯗꯤꯌꯥꯗ ꯀꯔꯤꯒꯤꯅꯣ ꯊꯣꯛꯂꯛꯏꯁꯦ? ꯃꯥꯏ ꯚꯤꯗꯤꯑꯣ ꯁꯤꯗ ꯑꯩꯈꯣꯏ ꯃꯌꯥꯝ ꯑꯃꯒꯤ ꯚꯤꯗꯤꯑꯣ ꯅꯞ ꯌꯥꯕ꯫ ꯐꯦꯁꯕꯨꯛꯀꯤ ꯔꯨꯜꯒꯤ ꯈꯤꯂꯥꯐ ꯑꯣꯏꯔꯦ, ꯐꯦꯁꯕꯨꯛꯅ ꯀꯣꯄꯤꯔꯥꯏꯠ ꯁ꯭ꯇ꯭ꯔꯥꯏꯛ ꯄꯤꯔꯛꯀꯗꯕꯅꯤ꯫ ꯃꯥꯅ ꯔꯨꯜꯒꯤ ꯈꯤꯂꯥꯐ ꯃꯥ ꯄꯤꯔꯛꯎꯗꯣꯅ꯫ ꯌꯨꯇꯨꯕꯇ ꯚꯤꯗꯤꯑꯣ ꯅꯞꯄ, ꯑꯃ ꯅꯞꯄ, ꯖꯣ ꯃꯥꯒꯤ ꯀꯝꯃ꯭ꯌꯨꯅꯤꯇꯤ ꯒꯥꯏꯗꯂꯥꯏꯟꯗꯨꯒꯤ ꯑꯟꯗꯔꯗꯅꯥꯕ ꯑꯩꯈꯣꯏꯅ ꯊꯕꯛ ꯁꯨꯔꯤꯁꯦ꯫ ꯑꯗꯨꯒ ꯃꯥꯅ ꯑꯐꯥꯎ ꯑꯔꯦꯝ ꯁꯥꯒꯠꯇꯅ, ꯑꯆꯧꯕ ꯀꯩꯅꯣꯝꯁꯦ ꯁꯥꯒꯠꯈꯤꯗꯅ, ꯀꯩꯅꯣ ꯄꯣꯀꯦꯠꯇ ꯌꯥꯎꯔꯤ ꯍꯥꯏꯅꯦ꯫ ꯃꯣꯏ ꯑꯍꯜꯒꯤ ꯄꯣꯀꯦꯠꯇ ꯌꯥꯎꯔꯤ ꯍꯥꯏꯅꯦ SP ꯀ꯭ꯔꯥꯛꯁꯦ꯫ ꯃꯔꯨꯞꯅꯤ, ꯃꯣꯏ ꯑꯍꯜꯒꯤ ꯄꯣꯀꯦꯠꯇ ꯈꯔ ꯌꯥꯎꯔꯦ꯫ ꯃꯥ ꯂꯤꯡꯈꯔꯤꯁꯦ꯫ ꯐꯖꯅ ꯍꯥꯏꯔꯛꯏꯕꯅꯦ ꯑꯗꯣ꯫ ꯗꯤꯂꯤꯠ ꯇꯧꯈ꯭ꯔꯦ ꯑꯗꯨꯒꯤ ꯃꯦꯁꯦꯖꯇꯣ ꯃꯥ꯫ ꯑꯗꯨ ꯍꯧꯖꯤꯛ ꯍꯥꯏꯕꯨ ꯁꯤꯅꯤ, ꯌꯃꯟꯁꯤ ꯌꯥꯝ ꯁꯥꯊꯤꯅ ꯋꯥꯒꯗꯧꯔꯤ꯫ ꯀꯔꯤꯒꯤ ꯍꯥꯏꯕꯗꯤ ꯅꯍꯤ ꯅꯨꯡꯗꯥꯡꯁꯤꯗ ꯃꯇꯥ ꯆꯥꯗ꯭ꯔꯗꯤ ꯍꯧꯖꯤꯛ ꯅꯥꯜꯂꯕ ꯃꯇꯨꯡꯗꯁꯨ ꯌꯥꯝꯅ ꯅꯨꯡꯁꯤꯕ ꯏꯆꯜꯅꯤ, ꯀꯥꯔꯟ ꯇꯧꯔꯛꯂꯅꯨ, ꯃꯊꯪ ꯌꯥꯗꯦ ꯍꯥꯏꯔꯗꯤ ꯇꯣꯛꯎ꯫ ꯃꯊꯪ ꯌꯥꯗꯦ ꯍꯥꯏꯕꯗꯤ ꯇꯣꯛꯑꯣ ꯍꯥꯏꯕꯗꯤ ꯀꯩꯅꯣꯅꯦ, ꯀꯂꯥꯝ ꯆꯦꯁꯝ, ꯅꯪꯅ ꯍꯥꯏꯔꯤꯁꯦ? ꯍꯥꯏꯌꯨ, ꯍꯥꯏꯌꯨ, ꯍꯥꯏꯌꯨ꯫ ꯑꯩ ꯅꯝꯕꯔ ꯃꯃꯥꯡꯗ ꯏꯈꯤꯕꯅꯤ꯫ ꯀꯂꯥꯝ ꯆꯦꯁꯝ, ꯅꯪꯅ ꯍꯥꯏꯔꯝꯃꯤꯁꯦ ꯀꯔꯤ ꯋꯥꯅꯣ? ꯑꯝꯇ ꯁꯦꯡꯗꯣꯔꯛꯎ꯫ ꯃꯋꯥꯕꯨꯗꯤ ꯂꯧꯗꯦ, ꯖꯤꯡ ꯖꯣꯡ ꯖꯥꯡ ꯃꯋꯥꯕꯨꯗꯤ ꯁꯨꯡꯂꯧ ꯂꯧꯗꯦ꯫ ꯃꯥꯒꯤ ꯇꯔꯥ ꯑꯩꯈꯣꯏꯒꯤꯁꯨ ꯂꯣꯏꯅ ꯂꯩ꯫ ꯎ ꯃꯣꯔꯣꯛ ꯅꯩꯒꯦ ꯐꯩ ꯅꯪꯒꯤꯗꯨꯁꯨ꯫ ꯉꯥꯏꯈꯣ, ꯃꯦꯁꯦꯖ ꯃꯩꯁꯦ ꯑꯝꯇꯪ ꯄꯥꯒꯦ, ꯑꯗꯨꯒ ꯑꯂꯣꯏꯕꯒꯤ ꯄꯥꯎ ꯃꯇꯦꯛ ꯑꯃ ꯍꯥꯏꯔꯝꯃꯒꯦ, ꯑꯗꯨꯒ ꯑꯗꯨꯝ ꯂꯣꯏꯁꯤꯟ ꯁꯥꯕ꯫ ꯃꯦꯁꯦꯖ ꯃꯈꯩꯁꯦ ꯑꯝꯇꯪ ꯄꯥ꯫ ꯀꯂꯝ ꯆꯦꯁꯝꯅ ꯀꯩꯅꯣꯝ ꯍꯥꯏꯈꯤ꯫ ꯑꯣ, ꯅꯨꯄꯤ ꯑꯗꯨꯕꯨꯔꯣ? ꯑꯩꯗꯤ ꯑꯩꯕꯨ ꯍꯥꯏꯔꯤꯕ꯭ꯔꯥ ꯍꯥꯏꯅ ꯁ꯭ꯋꯥꯏ ꯂꯥꯎꯔꯨꯔꯦ ꯅꯥꯕ꯫ ꯌꯥꯝꯅꯗꯤ ꯍꯦꯟꯖꯜꯂꯝꯅꯤꯗ, ꯀꯔꯤꯒꯤ ꯍꯥꯏꯕꯗꯤ ꯑꯍꯨꯝ ꯇꯧꯔꯤꯕ ꯃꯤꯅ ꯍꯥꯏꯔꯗꯤ ꯐꯖꯅ ꯁ꯭ꯇꯦꯟꯗꯔꯗ ꯔꯤꯀ꯭ꯋꯦꯁ ꯇꯧꯔꯤꯕꯅꯤ, ꯏꯆꯜ, ꯁꯤꯁꯇꯔ ꯍꯥꯏꯅ, ꯁꯤꯁꯇꯔ ꯍꯥꯏꯔꯕꯅꯤ꯫ ꯑꯗꯨꯅ ꯍꯦꯟꯅ ꯀꯌꯥꯝ ꯐꯖꯅꯤ ꯍꯥꯏꯔꯣ? ꯌꯥꯝ ꯐꯖꯅ ꯍꯥꯏꯔꯝꯅꯕ꯫ ꯑꯁ, ꯑꯗꯨꯗꯩꯗꯤ ꯃꯥꯅ ꯉꯔꯥꯡꯁꯦ ꯀꯤꯍꯜꯕꯩ ꯃꯑꯣꯡꯗ ꯈꯔ ꯀꯔꯝ ꯀꯔꯝꯗꯣꯏꯅꯣ ꯄ꯭ꯔꯥꯏꯖ ꯈꯔ ꯂꯧꯔꯨꯕꯒꯤ ꯚꯤꯗꯤꯑꯣ ꯈꯔ ꯑꯃꯨꯛꯀ ꯃꯇꯦꯛ ꯑꯃ ꯈꯔ ꯁꯝꯒꯠꯂꯛꯏꯌꯦ꯫ ꯑꯣꯟꯊꯣꯛ ꯑꯣꯟꯊꯣꯛꯄ ꯃꯤꯁꯦ, ꯑꯣꯏꯗ ꯄꯥꯗꯕ ꯃꯤ꯫ ꯍꯧꯖꯤꯛ ꯌꯦꯡꯉꯨ, ꯁꯤꯒꯤ ꯇꯣꯄꯤꯛꯁꯤ ꯊꯝꯈ꯭ꯔꯁꯦ꯫ ꯁꯤ ꯃꯥꯒ ꯑꯩꯒ ꯑꯗꯨꯝ, ꯑꯇꯩ ꯃꯍꯩꯗꯤ ꯂꯣꯏꯅ ꯆꯪꯈ꯭ꯔꯦ꯫ ꯑꯇꯩ ꯃꯥꯏ ꯃꯔꯝꯗ ꯚꯤꯗꯤꯑꯣ ꯁꯦꯝꯂꯝꯕ ꯃꯈꯩꯗꯨꯗꯤ ꯃꯅꯨꯡ ꯃꯅꯨꯡꯗꯅꯦ ꯀꯣꯝꯄ꯭ꯔꯣꯃꯥꯏꯁ ꯇꯧꯅꯗꯅ, ꯐꯣꯟ ꯂꯥꯡ ꯇꯧꯅꯗꯅ, "ꯑꯩꯅ ꯁꯣꯏꯈ꯭ꯔꯦ, ꯑꯩꯅ ꯑꯗꯨ ꯇꯧꯈ꯭ꯔꯦ" ꯍꯥꯏꯅ ꯃꯈꯣꯏ ꯃꯅꯨꯡ ꯃꯅꯨꯡꯗ ꯃꯃꯤꯡ ꯌꯥꯎꯔꯛꯇ꯭ꯔꯦ꯫ ꯍꯧꯖꯤꯛ ꯑꯩꯅꯤ ꯑꯦꯛ ꯅꯝꯕꯔꯗ ꯑꯁꯥꯃꯤ ꯑꯣꯏꯍꯧꯔꯤꯁꯦ, ꯃꯥꯗ꯭ꯔꯩꯗꯤ ꯑꯩꯈꯣꯏ ꯊꯧꯕꯥꯜꯒꯤ ꯑꯃꯈꯛꯀ ꯑꯩꯈꯣꯏ ꯃꯅꯥꯛꯀꯤ꯫ ꯑꯇꯩ ꯃꯈꯩꯗꯤ ꯂꯣꯏꯅ ꯃꯅꯨꯡꯗ ꯀꯣꯝꯄ꯭ꯔꯣꯃꯥꯏꯁ ꯇꯧꯅꯈꯤꯗꯅꯅꯦ, ꯁꯨꯝ ꯈꯨꯔꯨꯝꯈꯤꯗꯅ, "ꯑꯃꯨꯛꯇ ꯉꯥꯛꯄꯤꯌꯨ, ꯇꯨꯡꯅꯥꯎ ꯇꯧꯖꯔꯔꯣꯏ, ꯁꯣꯏꯈ꯭ꯔꯦ" ꯍꯥꯏꯈꯤꯗꯅ, ꯕ꯭ꯂꯣꯒꯔ ꯑꯍꯨꯝ ꯃꯔꯤ ꯑꯃꯗꯤ ꯃꯤꯀꯤ ꯊꯤ ꯌꯨꯡꯖꯤꯠꯄ ꯀꯔꯤ ꯇꯧꯕꯩ ꯊꯣꯛꯂꯛꯏꯕꯅꯣꯕ? ꯇꯨꯡꯗ ꯂꯦꯞꯄ ꯉꯝꯂꯣꯏ ꯍꯥꯏꯔꯗꯤ ꯀꯔꯤꯒꯤꯅꯣ ꯃꯤꯒꯤ ꯚꯤꯗꯤꯑꯣ ꯁꯥꯔꯨꯔꯤꯁꯦ? ꯑꯗꯨꯅꯕ ꯑꯩꯅ ꯍꯪꯅꯤꯡꯉꯤꯁꯦ꯫ ꯑꯗꯨꯒꯤ ꯍꯤꯝꯃꯠꯇꯨ ꯁꯣꯜꯕꯗꯨꯅ ꯅꯠꯇ꯭ꯔꯗꯣ ꯃꯤꯅ ꯀꯨꯛ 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 ꯋꯥꯏꯔꯤꯁꯦ? ꯆꯥꯗ꯭ꯔꯤ ꯕꯁꯩ ꯑꯟꯖꯔ꯫ ꯑꯗꯨꯏ ꯇꯣꯄꯤꯛꯇꯨ ꯊꯝꯈ꯭ꯔꯁꯤ꯫ ꯃꯈꯣꯏꯒꯨꯝꯕꯒ ꯑꯩꯒ ꯃꯈꯣꯏꯒꯨꯝꯕꯒ ꯄ꯭ꯔꯃꯥꯟ ꯇꯧꯅꯔꯦ ꯀꯥꯟꯅꯕ ꯅꯠꯇꯦ꯫ ꯑꯩꯈꯣꯏ ꯊꯣꯛꯂꯛꯑꯦꯒ ꯂꯥꯏꯚꯇ ꯐꯖꯅ ꯃꯌꯥꯝꯒ ꯏꯀꯥꯏ ꯈꯨꯝꯅꯅ ꯋꯥꯔꯤ ꯁꯥꯟꯅꯔꯁꯤꯅꯤ ꯄꯥꯎ ꯂꯥꯡꯒꯤ꯫ ꯑꯗꯨ ꯃꯈꯣꯏꯒ ꯃꯥꯟꯅꯔꯦ ꯀꯥꯟꯅꯕ ꯅꯠꯇꯦ꯫ ꯑꯩ ꯍꯧꯖꯤꯛꯁꯨ ꯔꯤꯀ꯭ꯋꯦꯁ ꯇꯧꯔꯝꯃꯤ ꯃꯉꯣꯟꯗ, "ꯄ꯭ꯂꯤꯖ, ꯌꯥꯔꯒꯗꯤ ꯑꯃꯨꯛꯇꯪ ꯗꯤꯂꯤꯠ ꯇꯧꯕꯤꯌꯨ" ꯍꯥꯏꯅ꯫ ꯂꯣꯏꯔꯦ, ꯑꯗꯨ ꯈꯛꯇꯅꯤ꯫ ꯑꯗꯨꯒꯤ ꯃꯈꯥꯗ ꯃꯥꯅ ꯖꯣ ꯄ꯭ꯔꯣꯁꯦꯁ ꯆꯠꯊꯔꯛꯄꯗꯣ ꯑꯗꯨꯒꯤ ꯃꯇꯨꯡ ꯏꯟꯅ ꯑꯩꯁꯨ ꯆꯠꯊꯔꯒ ꯋꯥ ꯂꯣꯏꯔꯦ꯫ ꯑꯗꯨ ꯄꯥꯎ ꯃꯈꯥ ꯇꯥꯁꯤ, ꯏꯇꯥꯎꯅ ꯍꯥꯏꯔꯤꯁꯦ ꯆꯨꯝꯃꯤ, ꯄꯥꯎ ꯃꯈꯥ ꯇꯥꯁꯤ ꯍꯥꯏꯅ꯫ ꯌꯦꯡꯉꯨ, ꯍꯧꯖꯤꯛ ꯍꯧꯖꯤꯛꯇ ꯏꯇꯥꯎ ꯃꯌꯥꯝ ꯄꯥꯎꯁꯤ ꯃꯈꯥ ꯇꯥꯔꯛꯀꯦ꯫ ꯑꯗꯨꯒꯤ ꯚꯤꯗꯤꯑꯣ ꯑꯃ ꯇꯣꯉꯥꯟ ꯑꯣꯏꯅ ꯍꯌꯦꯡ ꯂꯥꯏꯚ ꯊꯣꯛꯂꯛꯀꯦ, ꯃꯥꯇꯒꯤ ꯑꯣꯏꯅ, ꯈꯪꯉꯤꯕ꯭ꯔꯥꯅꯦ? ꯃꯥꯇꯒꯤ ꯑꯣꯏꯅꯅꯦ ꯍꯌꯦꯡ ꯑꯌꯨꯛꯇꯩ ꯂꯧꯔꯝ ꯐꯥꯎ ꯅꯩꯅꯁꯤ꯫ ꯀꯔꯤ ꯍꯥꯏꯗꯤ ꯑꯗꯨꯒꯨꯝꯗꯨꯗ ꯃꯊꯛꯇ ꯇꯤꯜ ꯁꯤꯠꯂꯒ ꯃꯥꯏꯗ ꯇꯥꯏ ꯍꯥꯏ, ꯑꯗꯨꯅ ꯁꯤꯠꯂꯨꯕ ꯌꯥꯕ ꯅꯠꯇꯦ꯫ ꯍꯧꯖꯤꯛ ꯌꯃꯟꯁꯦ ꯌꯥꯝ ꯁꯥꯊꯤꯅ ꯑꯋꯥꯕꯒꯤ ꯐꯤꯕꯝꯗꯅꯤ ꯍꯧꯖꯤꯛ ꯂꯩꯔꯛꯏꯁꯦ꯫ ꯌꯃꯟꯁꯤ ꯍꯧꯖꯤꯛ ꯌꯥꯝ ꯁꯥꯊꯤꯅ ꯑꯋꯥꯕꯒꯤ ꯐꯤꯕꯝꯗꯅꯦ ꯍꯥꯏꯕꯗꯤ ꯑꯦꯅꯤ ꯇꯥꯏꯝꯗ ꯌꯃꯟꯒꯤ ꯃꯊꯛꯇ ꯑꯣꯟꯊꯣꯛꯅ ꯆꯥꯎꯔꯕ ꯁ꯭ꯇ꯭ꯔꯥꯏꯛ ꯑꯃ ꯇꯧꯈ꯭ꯔꯅꯤ꯫ ꯀꯔꯤꯒꯤ ꯍꯥꯏꯕꯗꯤ ꯁꯤꯗ ꯌꯥꯎꯈ꯭ꯔꯤꯁꯤ ꯒ꯭ꯔꯤꯁꯀꯤ ꯃꯤ ꯌꯥꯎꯈ꯭ꯔꯦ, ꯑꯗꯨꯏ ꯃꯊꯛꯇ ꯔꯁꯤꯌꯥꯒꯤ ꯃꯤ ꯌꯥꯎꯈ꯭ꯔꯦ, ꯑꯗꯨꯏ ꯃꯊꯛꯇ ꯐꯤꯂꯤꯄꯤꯟꯁꯅꯗꯤ ꯂꯥꯛꯑꯒ ꯇꯧꯔꯔꯣꯏ꯫ ꯐꯤꯂꯤꯄꯤꯟꯁꯅꯗꯤ ꯂꯥꯛꯑꯒ ꯀꯨꯅꯣ ꯗꯤꯟꯗ ꯌꯃꯟ꯫ ꯍꯧꯖꯤꯛ ꯁꯤꯗ ꯖꯔꯃꯟ, ꯐ꯭ꯔꯥꯟꯁ, ꯃꯥꯗ꯭ꯔꯩꯗꯤ ꯁꯣꯝꯗ ꯑꯃꯦꯔꯤꯀꯥ, ꯏꯖꯔꯥꯌꯦꯜ ꯑꯁꯤꯅ ꯌꯥꯝꯅ ꯆꯥꯎꯅ ꯌꯃꯟꯒꯤ ꯃꯊꯛ, ꯌꯃꯟꯒꯤ ꯑꯍꯥꯟꯕ ꯑꯂꯥꯜꯕꯅꯥꯕ ꯉꯁꯥꯏꯒꯤ ꯃꯈꯣꯏꯒꯤ ꯀ꯭ꯔꯨ ꯃꯦꯝꯕꯔ, ꯖꯍꯥꯖ ꯊꯧꯔꯤꯕ ꯂꯦꯕꯔ ꯃꯈꯩꯁꯦ, ꯋꯥꯔꯀꯔ ꯃꯈꯩꯁꯦ ꯑꯁꯤꯒꯤ ꯃꯊꯛꯇ ꯂꯥꯟ ꯇꯧꯔꯨꯕꯁꯦ, ꯑꯁꯤ ꯌꯃꯟꯒꯤ ꯂꯣꯏꯅ ꯑꯆꯧꯕ ꯃꯈꯣꯏꯒꯤ ꯃꯤꯁꯇꯦꯛꯅꯥꯕ꯫ ꯑꯗꯨꯅ ꯍꯧꯖꯤꯛ ꯌꯃꯟꯒꯤ ꯃꯊꯛꯁꯤꯗ ꯌꯥꯝꯅ ꯆꯥꯎꯅ ꯂꯥꯟ ꯑꯃ ꯂꯥꯛꯀꯅꯤꯔ ꯁꯤꯅꯤ꯫ ꯑꯗꯨ ꯃꯃꯥꯡꯒꯤꯅꯤ, ꯁꯌꯤꯗ ꯈꯥꯟ, ꯃꯃꯥꯡꯒꯤ ꯑꯣꯏꯈ꯭ꯔꯦ꯫ ꯃꯃꯥꯡꯒꯤ ꯑꯣꯏꯈ꯭ꯔꯦ꯫ ꯑꯗꯨꯒꯤ ꯄꯥꯎꯗꯣ ꯁꯌꯤꯗ ꯈꯥꯟ ꯃꯃꯥꯡꯒꯤ ꯑꯣꯏꯈ꯭ꯔꯦ꯫ ꯑꯗꯨꯅ ꯐꯔꯦ, ꯖꯤꯡꯖꯣꯡ ꯃꯗꯨꯒꯤ ꯋꯥꯔꯤ ꯑꯃꯨꯛ ꯍꯟꯅ ꯄꯨꯊꯣꯛꯑꯒ ꯀꯥꯟꯗꯦ, ꯑꯗꯨꯒꯤ ꯃꯔꯝꯗ ꯅꯩꯅꯔꯦ ꯀꯥꯟꯗꯦ, ꯑꯩꯈꯣꯏ ꯑꯗꯨꯝ ꯄꯥꯎ ꯄꯤꯔꯤꯁꯤ ꯄꯤꯖꯕ꯫ ꯃꯥꯗ꯭ꯔꯦꯗꯤ ꯏꯖꯔꯥꯌꯦꯜꯁꯤꯅ ꯂꯣꯠꯆꯜꯕꯒꯤ ꯋꯥꯗꯤ ꯍꯥꯏꯉꯨ꯫ ꯃꯃꯥꯡꯉꯩꯗ ꯏꯔꯥꯟꯒꯤ ꯇꯔꯞꯇꯒꯤ ꯃꯨꯁꯥꯗꯀꯤ ꯍꯦꯗꯀ꯭ꯋꯥꯔꯇꯔꯗ ꯃꯤꯁꯥꯏꯜꯅ ꯍꯤꯠ ꯇꯧꯈ꯭ꯔꯤꯕꯅꯤ, ꯃꯨꯁꯥꯗꯀꯤ ꯍꯦꯗꯀ꯭ꯋꯥꯔꯇꯔꯗ꯫ ꯑꯁꯤꯗ ꯃꯈꯣꯏꯒꯤ ꯃꯨꯁꯥꯗꯀꯤ ꯆꯤꯐ ꯗꯦꯕꯤꯗ ꯕꯔꯅꯤꯌꯥ ꯍꯥꯏꯔꯤꯁꯦ ꯍꯧꯖꯤꯛꯐꯥꯎ ꯊꯣꯛꯂꯛꯇ꯭ꯔꯤ ꯍꯥꯏꯕ꯫ ꯂꯣꯏꯅꯃꯛꯇ ꯏꯝꯄꯣꯔꯇꯦꯟ ꯑꯣꯏꯕ ꯄꯥꯎꯅꯦꯕ꯫ ꯍꯧꯖꯤꯛꯐꯥꯎ ꯊꯣꯛꯂꯛꯇ꯭ꯔꯤꯁꯤꯅꯗꯤ ꯃꯁꯤ ꯁꯤꯈ꯭ꯔꯤꯕ꯭ꯔꯥ? ꯍꯤꯡꯂꯗꯤ ꯍꯧꯖꯤꯛꯐꯥꯎ ꯊꯣꯛꯂꯛꯐꯝ ꯊꯣꯛꯏ꯫ 16 ꯁꯦꯟꯆꯨꯔꯤꯒꯤ ꯅꯝꯕꯔ, 16 ꯁꯦꯟꯆꯨꯔꯤꯒꯤ ꯅꯝꯕꯔꯗꯨꯁꯨ ꯑꯩ ꯄꯤꯔꯛꯀꯦ꯫ ꯍꯧꯖꯤꯛ ꯂꯣꯏꯔꯒ ꯑꯩ ꯑꯗꯨꯝ ꯃꯦꯁꯦꯖꯁꯤꯗ ꯑꯩ ꯍꯥꯞꯆꯔꯝꯃꯒꯦ꯫ ꯑꯗꯣ ꯍꯧꯖꯤꯛ ꯍꯥꯏꯕꯨ ꯁꯤꯁꯐꯥꯌꯔꯁꯤ ꯑꯦꯅꯤ ꯇꯥꯏꯝꯗ ꯂꯥꯎꯊꯣꯔꯛꯄ ꯌꯥꯏ ꯃꯌꯥꯝ꯫ ꯑꯗꯨ ꯂꯥꯎꯊꯣꯔꯛꯄ ꯃꯇꯨꯡꯗ ꯍꯔꯥꯎꯅꯤꯡꯉꯥꯏ ꯑꯣꯏꯅꯤ꯫ ꯑꯗꯨꯒ ꯁꯤꯕꯕꯨꯗꯤ ꯃꯤ 105 ꯁꯨꯈ꯭ꯔꯦ, ꯑꯗꯨꯒ 538, 35ꯒꯤ ꯃꯊꯛꯇ ꯑꯁꯣꯛꯄꯅꯤ꯫ ꯑꯗꯩ ꯕꯦꯠ ꯍꯅꯨꯟꯗ ꯒ꯭ꯔꯥꯎꯟ ꯑꯣꯄꯔꯦꯁꯟꯅꯤ꯫ ꯑꯗꯨꯒ ꯂꯣꯏꯅꯅ ꯍꯧꯖꯤꯛ ꯈꯥꯟ ꯌꯨꯅꯨꯁ ꯑꯣꯏꯒꯦꯔꯥ, ꯃꯥꯗ꯭ꯔꯦ ꯁꯣꯝꯗꯅ ꯋꯦꯁ ꯕꯦꯡꯗ ꯍꯧꯖꯤꯛꯀꯤ ꯖꯦꯅꯤꯟ ꯍꯥꯏꯔꯤꯕ ꯃꯐꯝꯁꯤꯗꯒꯤ ꯂꯣꯏꯅ ꯏꯚꯤꯀꯦꯁꯟ, ꯂꯣꯏꯅ ꯐꯤꯂꯤꯁꯇꯤꯅꯤ ꯃꯈꯩ ꯂꯣꯏꯅ ꯌꯨꯝ ꯊꯥꯗꯣꯛꯂꯒ ꯆꯠꯈ꯭ꯔꯣ ꯍꯥꯏꯅ꯫ ꯕꯦꯇ꯭ꯔꯤ ꯂꯣꯏꯒꯗꯧꯔꯦ ꯑꯩꯒꯤ, ꯑꯗꯨꯒꯤꯅꯤ, 13%ꯅꯤ ꯉꯥꯏꯔꯦ꯫ ꯂꯣꯏꯅ ꯌꯨꯝ ꯊꯥꯗꯣꯛꯑꯒ ꯆꯠꯈ꯭ꯔꯣ ꯍꯥꯏꯅ ꯏꯖꯔꯥꯌꯦꯜꯒꯤ ꯇꯔꯞꯇꯒꯤ ꯅꯣꯇꯤꯁꯁꯨ ꯖꯥꯔꯤ ꯇꯧꯈ꯭ꯔꯕꯅꯤ꯫ ꯇꯧꯕꯒ ꯂꯣꯏꯒꯦꯗ ꯖꯦꯅꯤꯟꯗ ꯃꯈꯣꯏꯒꯤ ꯕꯨꯜꯗꯣꯖꯔꯅꯆꯤꯡꯕ, ꯂꯥꯟꯃꯤꯅꯆꯤꯡꯕ ꯒ꯭ꯔꯥꯎꯟ ꯑꯣꯄꯔꯦꯁꯟ ꯂꯣꯏꯅ ꯇꯥꯟꯊꯣꯔꯛꯑꯕꯅꯤ ꯖꯦꯅꯤꯟꯗꯒꯤ꯫ ꯖꯦꯅꯤꯟꯗꯒꯤ ꯁꯣꯝꯗ ꯒꯥꯖꯥ ꯂꯣꯏꯔꯒ ꯋꯦꯁ ꯕꯦꯡꯗꯅꯤ ꯍꯧꯖꯤꯛ ꯇꯧꯅꯔꯤꯁꯦ꯫ ꯖꯦꯅꯤꯟꯁꯤꯗ ꯇꯨꯐꯥ, ꯃꯥꯗ꯭ꯔꯦ ꯖꯦꯅꯤꯟ, ꯇꯨꯜ ꯀꯔꯤꯝ ꯀ꯭ꯔꯥꯔꯁꯦ ꯖꯦꯅꯤꯟ, ꯋꯦꯁ ꯕꯦꯡ ꯍꯥꯏꯗꯅꯕ꯫ ꯑꯗꯨ ꯁꯣꯝꯗꯅꯕꯨ ꯔꯥꯐꯥ, ꯃꯥꯗ꯭ꯔꯩꯗꯤ ꯒꯥꯖꯥ, ꯑꯁꯤ ꯃꯈꯩꯁꯤꯅꯕꯨ ꯁꯣꯝꯗꯅꯕꯨ ꯖꯕꯂꯤꯌꯥ ꯑꯃ ꯑꯃ ꯈꯔ ꯍꯥꯏꯔꯤꯁꯦ꯫ ꯑꯗꯣ ꯍꯧꯖꯤꯛꯇ ꯃꯌꯥꯝ ꯗꯨꯋꯥ ꯇꯧꯕ ꯁꯔꯥ ꯑꯩꯈꯣꯏ ꯀꯔꯤꯝꯇ ꯎꯄꯥꯏ ꯂꯩꯇꯦ ꯐꯤꯂꯤꯁꯇꯤꯟꯒꯤꯗꯃꯛꯇ꯫ ꯑꯗꯨꯗꯩꯗꯤ ꯐꯤꯂꯤꯁꯇꯤꯟ ꯃꯈꯩꯁꯨ ꯑꯃꯦꯔꯤꯀꯥꯗ ꯗꯣꯅꯥꯜꯗ ꯇ꯭ꯔꯝꯞꯒ ꯀꯩꯅꯣꯝꯒ ꯅꯦꯇꯟꯌꯥꯍꯨꯒ ꯐꯝꯗꯅ ꯍꯪꯉꯤꯕꯒꯤ ꯀꯥꯟꯗ, ꯐꯤꯂꯤꯁꯇꯤꯅꯤ ꯃꯈꯩꯁꯦ ꯀꯝ ꯇꯧꯅꯤ ꯍꯥꯏꯅ ꯔꯤꯄꯣꯔꯇꯔꯅ ꯍꯪꯕ ꯀꯥꯟꯗ, ꯅꯦꯇꯟꯌꯥꯍꯨꯅ ꯍꯥꯏ, ꯗꯦꯁ ꯀꯣꯡꯒꯥꯏ ꯑꯃꯁꯨ ꯃꯈꯣꯏꯕꯨ ꯂꯧꯖꯕꯩꯗꯃꯛꯇ ꯔꯦꯗꯤꯗ ꯑꯣꯏꯔꯦ꯫ ꯃꯥꯗ꯭ꯔꯦ ꯀꯣꯡꯒꯥꯏ ꯑꯃꯁꯨ ꯐꯤꯂꯤꯁꯇꯤꯟ ꯊꯥꯗꯣꯛꯂꯦꯒ ꯆꯠꯄꯒꯤ ꯔꯦꯗꯤ ꯑꯣꯏꯔꯦ ꯍꯥꯏꯅ ꯑꯁꯤꯒꯤ ꯄꯥꯎꯁꯤ ꯑꯃꯨꯛꯀ ꯐꯤꯂꯤꯁꯇꯤꯟ ꯒꯥꯖꯥ ꯃꯅꯨꯡꯗ ꯍꯪꯕ ꯀꯥꯟꯗ ꯐꯤꯂꯤꯁꯇꯤꯅꯤ ꯃꯈꯩꯅ ꯈꯨꯝꯃꯤ, "ꯑꯩꯈꯣꯏꯒꯤ ꯗꯦꯁꯅꯤ, ꯑꯩꯈꯣꯏꯒꯤ ꯂꯝꯅꯤ, ꯁꯤꯔꯁꯨ ꯁꯤꯗ ꯁꯤꯗꯧꯔꯤꯕꯅꯤ, ꯍꯤꯡꯉꯁꯨ ꯁꯤꯗ ꯍꯤꯡꯒꯗꯧꯔꯤꯕꯅꯤ꯫ ꯑꯩꯈꯣꯏ ꯀꯨꯅꯣ ꯗꯤꯟꯗ ꯐꯤꯂꯤꯁꯇꯤꯟ ꯊꯥꯗꯣꯛꯑꯒ ꯆꯠꯂꯣꯏꯅ꯫ ꯀꯨꯅꯣ ꯗꯤꯟꯗ ꯑꯜꯂꯥꯍꯅ ꯆꯠꯇꯕꯁꯨ ꯑꯣꯏꯁꯅꯨ, ꯁꯍꯤꯗꯀꯤ ꯗꯔꯖꯥ ꯐꯪꯕꯁꯨ ꯑꯣꯏꯁꯅꯨ, ꯂꯣꯏꯅꯃꯛ ꯂꯩꯈꯤꯗ꯭ꯔꯤꯕ ꯄꯨꯝꯅꯃꯛ꯫ ꯑꯗꯨꯒ ꯑꯊꯨꯕꯗ ꯂꯥꯟ ꯍꯥꯏꯕꯁꯤꯗꯤ ꯂꯣꯏꯅꯃꯛꯄꯨꯁꯨ ꯁꯞꯄꯣꯔꯠ ꯇꯧꯗꯦ꯫ ꯂꯈꯥ ꯑꯃꯁꯨ ꯑꯦꯅꯤ ꯃꯐꯝꯗ ꯑꯣꯏꯒꯦꯔꯥ, ꯈꯠꯅꯕ ꯆꯩꯅꯕ ꯍꯥꯏꯕꯁꯤꯗꯤ ꯐꯠꯇꯕ ꯊꯕꯛꯅꯤ꯫ ꯃꯗꯨꯅ ꯑꯏꯪꯕ ꯄꯨꯔꯛꯏ ꯃꯈꯩ ꯌꯥꯝ ꯁꯥꯊꯤꯅ ꯐꯩ꯫ ꯑꯗꯣ ꯑꯩꯒꯤ ꯕꯦꯇ꯭ꯔꯤꯁꯤ ꯂꯣꯏꯔꯦ, ꯃꯌꯥꯝ ꯋꯥꯔꯧꯕꯤꯕ ꯌꯥꯗꯦ꯫ ꯁ꯭ꯋꯥꯏꯗ ꯂꯣꯏꯍꯜꯂꯒꯦ꯫ ꯃꯌꯥꯝ ꯀꯔꯤꯒꯥꯏꯗꯤ ꯕꯦꯇ꯭ꯔꯤꯁꯤ 10% ꯉꯥꯏꯈ꯭ꯔꯦ꯫ ꯑꯗꯨꯅ ꯉꯁꯤꯒꯤꯗꯤ ꯁ꯭ꯋꯥꯏꯁꯤꯗ ꯂꯣꯏꯖꯔꯒꯦ꯫ ꯁꯂꯥꯝ ꯑꯂꯩꯀꯨꯝ꯫